ꯑꯍꯥꯟꯕꯗ ꯃꯔꯨꯑꯣꯏꯕ ꯄꯥꯎ꯫ ꯀꯨꯀꯤ ꯃꯤꯂꯤꯇꯦꯟꯠꯁꯤꯡꯅ ꯐꯥꯈꯤꯕ ꯍꯛꯆꯥꯡ ꯐꯥꯎꯕ ꯐꯪꯗꯅ ꯂꯩꯔꯤꯕ ꯂꯤꯟꯊꯣꯏꯉꯝꯕꯤ ꯑꯃꯗꯤ ꯍꯦꯃꯟꯖꯤꯠꯀꯤ ꯀꯦꯁꯀ ꯃꯔꯤ ꯂꯩꯅꯅ ꯋꯥꯟꯇꯦꯗ ꯂꯥꯎꯊꯣꯛꯈ꯭ꯔꯕ UKNAꯒꯤ ꯃꯦꯖꯔ ꯅꯣꯛꯖꯥꯒꯤꯡ ꯑꯦꯂꯥꯏꯁ ꯇꯥꯏꯒꯔ CBIꯅ ꯉꯔꯥꯡ ꯆꯨꯔꯆꯥꯟꯄꯨꯔꯗꯒꯤ ꯐꯥꯗꯨꯅ ꯒꯨꯋꯥꯍꯥꯇꯤꯗ ꯇꯝꯅ ꯄꯨꯈ꯭ꯔꯤ꯫ ꯑꯃꯁꯨꯡ ꯍꯩꯔꯣꯛꯇ ꯄꯥꯏꯈꯠꯂꯤꯕ ꯇꯣꯉꯥꯟ ꯇꯣꯉꯥꯟꯕ ꯆꯥꯎꯈꯠ ꯊꯧꯔꯥꯡꯒꯤ ꯊꯕꯛꯁꯤꯡ ꯆꯤꯐ ꯃꯤꯅꯤꯁꯇꯔ ꯌꯨꯝꯅꯥꯝ ꯈꯦꯝꯆꯥꯟꯅ ꯍꯛꯊꯦꯡꯅꯅ ꯌꯦꯡꯁꯤꯟꯈ꯭ꯔꯤ꯫ ꯈꯨꯔꯨꯝꯖꯔꯤ꯫ ꯅꯣꯔꯊ ꯏꯁ꯭ꯠ ꯋꯤꯟꯗꯣ TVꯅ ꯁꯟꯗꯣꯛꯆꯔꯤꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯑꯍꯨꯡꯁꯃꯨꯝ ꯂꯣꯏꯅꯅ ꯇꯔꯥꯝꯅ ꯑꯣꯛꯆꯔꯤ꯫ ꯍꯧꯖꯤꯛ ꯃꯤꯌꯥꯝꯗ ꯄꯥꯎ ꯃꯆꯥꯈꯥꯏꯅ ꯄꯤꯖꯔꯤ꯫ ꯀꯨꯀꯤ ꯃꯤꯂꯤꯇꯦꯟꯠꯁꯤꯡꯅ ꯐꯥꯈꯤꯕ ꯍꯛꯆꯥꯡ ꯐꯥꯎꯕ ꯐꯪꯗꯅ ꯂꯩꯔꯤꯕ ꯂꯤꯟꯊꯣꯏꯉꯝꯕꯤ ꯑꯃꯗꯤ ꯍꯦꯃꯟꯖꯤꯠꯀꯤ ꯀꯦꯁꯀ ꯃꯔꯤ ꯂꯩꯅꯅ ꯋꯥꯟꯇꯦꯗ ꯂꯥꯎꯊꯣꯛꯈ꯭ꯔꯕ UKNAꯒꯤ ꯃꯦꯖꯔ ꯅꯣꯛꯖꯥꯒꯤꯡ ꯑꯦꯂꯥꯏꯁ ꯇꯥꯏꯒꯔ CBIꯅ ꯉꯔꯥꯡ ꯆꯨꯔꯆꯥꯟꯄꯨꯔꯗꯒꯤ ꯐꯥꯗꯨꯅ ꯒꯨꯋꯥꯍꯥꯇꯤ ꯇꯝꯅ ꯄꯨꯈ꯭ꯔꯦ꯫ ꯍꯧꯖꯤꯛ ꯀꯨꯝꯖꯥ 2023ꯒꯤ, ꯉꯥꯛꯄꯤꯒꯅꯤ, ꯖꯨꯂꯥꯏꯒꯤ ꯇꯥꯡ 6ꯇ ꯀꯨꯀꯤ ꯃꯤꯂꯤꯇꯦꯟꯠꯁꯤꯡꯅ ꯐꯥꯈꯤꯕ ꯐꯤꯕꯝ ꯍꯦꯃꯟꯖꯤꯠ ꯑꯃꯗꯤ ꯍꯤꯖꯝ ꯂꯤꯟꯊꯣꯏꯉꯝꯕꯤ ꯂꯩꯈꯤꯗ꯭ꯔꯦ ꯍꯥꯏꯅ ꯂꯧꯅꯔꯕꯁꯨ, ꯉꯁꯤ ꯐꯥꯎꯕ ꯃꯈꯣꯏ ꯑꯅꯤꯒꯤ ꯍꯛꯆꯥꯡ ꯐꯪꯕ ꯂꯩꯇ꯭ꯔꯤ꯫ ꯍꯧꯈꯤꯕ ꯅꯨꯃꯤꯠꯇ AR ꯄꯔꯁꯅꯦꯜꯁꯤꯡꯅ ꯆꯨꯔꯆꯥꯟꯄꯨꯔꯒꯤ ꯃꯐꯝꯁꯤꯡꯗ ꯊꯤꯕ ꯍꯨꯝꯕꯒꯤ ꯊꯕꯛ ꯆꯠꯊꯕꯗ UKNAꯒꯤ ꯀꯥꯗꯔ ꯑꯍꯨꯝ ꯈꯨꯠꯂꯥꯏꯒ ꯀꯣꯟꯅꯅ ꯐꯥꯈꯤ ꯍꯥꯏꯔꯤ꯫ ꯑꯗꯨꯕꯨ ꯃꯈꯣꯏ ꯑꯅꯤꯒꯤ ꯃꯇꯥꯡꯗ ꯂꯧꯈꯠꯈꯤꯕ ꯀꯦꯁꯀ ꯃꯔꯤ ꯂꯩꯅꯅ ꯋꯥꯟꯇꯦꯗ ꯂꯥꯎꯊꯣꯛꯈ꯭ꯔꯕ ꯇꯥꯏꯒꯔ ꯌꯥꯎꯔꯝꯕꯗꯒꯤ CBIꯒ ꯄꯥꯎ ꯐꯥꯎꯅꯗꯨꯅ ꯏꯝꯐꯥꯜꯗ ꯄꯨꯔꯛꯇꯨꯅ ꯃꯍꯥꯛꯄꯨ ꯈꯨꯗꯛꯇ ꯒꯨꯋꯥꯍꯥꯇꯤ ꯇꯝꯅ ꯄꯨꯈꯤꯕꯅꯤ ꯍꯥꯏꯔꯤ꯫ ꯇꯥꯏꯒꯔ ꯐꯥꯕ ꯑꯁꯤꯅ ꯂꯤꯟꯊꯣꯏꯉꯝꯕꯤ ꯑꯃꯗꯤ ꯍꯦꯃꯟꯖꯤꯠꯀꯤ ꯃꯔꯝꯗ ꯀꯔꯤꯒꯨꯝꯕ ꯈꯔ ꯈꯪꯂꯒꯗ꯭ꯔꯥ ꯍꯥꯏꯕꯒꯤ ꯊꯥꯖꯕ ꯌꯥꯝꯅ ꯂꯩꯔꯤ꯫ ꯍꯩꯔꯣꯛꯇ ꯄꯥꯏꯈꯠꯂꯤꯕ ꯇꯣꯉꯥꯟ ꯇꯣꯉꯥꯟꯕ ꯆꯥꯎꯈꯠ ꯊꯧꯔꯥꯡꯒꯤ ꯊꯕꯛꯁꯤꯡ ꯆꯤꯐ ꯃꯤꯅꯤꯁꯇꯔ ꯌꯨꯝꯅꯥꯝ ꯈꯦꯝꯆꯥꯟꯅ ꯍꯛꯊꯦꯡꯅꯅ ꯌꯦꯡꯁꯤꯟꯈ꯭ꯔꯦ꯫ ꯊꯧꯕꯥꯜ ꯗꯤꯁꯇ꯭ꯔꯤꯛꯀꯤ ꯍꯩꯔꯣꯛ ꯑꯦꯁꯦꯝꯕ꯭ꯂꯤ ꯀꯣꯟꯁꯇꯤꯇ꯭ꯋꯦꯟꯁꯤꯒꯤ ꯇꯣꯉꯥꯟ ꯇꯣꯉꯥꯟꯕ ꯃꯐꯝꯁꯤꯡꯗ ꯃꯅꯤꯄꯨꯔ ꯂꯩꯉꯥꯛꯅ ꯄꯥꯏꯈꯠꯂꯛꯂꯤꯕ ꯃꯤꯌꯥꯝꯒꯤ ꯆꯥꯎꯈꯠ ꯊꯧꯔꯥꯡꯒꯤ ꯊꯕꯛꯁꯤꯡ ꯉꯁꯤ ꯆꯤꯐ ꯃꯤꯅꯤꯁꯇꯔꯅ ꯈꯦꯝꯆꯥꯟꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯍꯩꯔꯣꯛꯀꯤ ꯏꯃꯥ ꯀꯩꯊꯦꯜ ꯑꯃꯁꯨꯡ ꯀꯝꯃ꯭ꯌꯨꯅꯤꯇꯤ ꯍꯣꯜ ꯁꯦꯟꯇꯔꯁꯨ ꯃꯇꯝꯒ ꯆꯨꯅꯕ ꯃꯑꯣꯡꯗ ꯅꯧꯅ ꯁꯥꯅꯕ ꯌꯦꯡꯁꯤꯟꯈ꯭ꯔꯦ꯫ ꯉꯁꯤꯒꯤ ꯆꯤꯐ ꯃꯤꯅꯤꯁꯇꯔꯒꯤ ꯌꯦꯡꯁꯤꯟ ꯈꯣꯡꯆꯠ ꯑꯗꯨꯗ ꯍꯩꯔꯣꯛ ꯑꯦꯁꯦꯝꯕ꯭ꯂꯤ ꯀꯣꯟꯁꯇꯤꯇ꯭ꯋꯦꯟꯁꯤꯒꯤ MLA doctor Thokchom Radheshyam, Manipur technical university, MTUꯒꯤ vice chancellor W ꯆꯟꯗ꯭ꯔꯕꯥꯕꯨ ꯑꯃꯁꯨꯡ ꯑꯦꯖꯨꯀꯦꯁꯟꯒꯤ ꯀꯃꯤꯁꯅꯔ ꯅꯤꯡꯊꯧꯖꯝ ꯖꯤꯑꯣꯐ꯭ꯔꯤꯁꯨ ꯁꯔꯨꯛ ꯌꯥꯈꯤ꯫ ꯆꯤꯐ ꯃꯤꯅꯤꯁꯇꯔꯅ ꯑꯍꯥꯟꯕꯗ ꯍꯩꯔꯣꯛ ꯄꯥꯔꯠ 2ꯗ ꯁꯥꯒꯠꯂꯤꯕ MTUꯒꯤ ꯑꯦꯛꯁꯇꯦꯟꯁꯟ ꯀꯦꯝꯄꯁꯀꯤ ꯐꯤꯕꯝ ꯌꯦꯡꯁꯤꯟꯈꯤ꯫ ꯃꯐꯝ ꯑꯗꯨ ꯍꯥꯟꯅ MTUꯒꯤ ꯃꯈꯥꯗ ꯍꯩꯔꯣꯛ ꯏꯟꯖꯤꯅꯤꯌꯥꯔꯤꯡ ꯀꯣꯂꯦꯖ ꯑꯣꯏꯅꯕ ꯊꯧꯔꯥꯡ ꯇꯧꯔꯝꯕꯗꯒꯤ ꯀꯣꯟꯅ MTUꯒꯤ ꯑꯦꯛꯁꯇꯦꯟꯁꯟ ꯀꯦꯝꯄꯁ ꯑꯣꯏꯅꯕ ꯑꯣꯟꯊꯣꯛꯈꯤꯕꯅꯤ꯫ MTUꯒꯤ ꯑꯦꯛꯁꯇꯦꯟꯁꯟ ꯀꯦꯝꯄꯁ ꯑꯗꯨ ꯌꯦꯡꯁꯤꯜꯂꯗꯨꯅ ꯆꯤꯐ ꯃꯤꯅꯤꯁꯇꯔꯅ PWDꯒꯤ ꯆꯤꯐ ꯏꯟꯖꯤꯅꯤꯌꯔꯗ ꯀꯦꯝꯄꯁ ꯑꯗꯨꯒ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤꯒ ꯁꯝꯅꯕ ꯀꯤꯂꯣꯃꯤꯇꯔ 6 ꯁꯥꯡꯕ ꯂꯝꯕꯤ ꯄꯔꯤꯡ ꯑꯗꯨ ꯑꯊꯨꯕꯗ ꯀꯣꯏꯂꯥꯁ ꯊꯥꯅꯕ ꯈꯪꯍꯟꯈꯤ꯫ ꯃꯁꯤꯒꯤ ꯃꯊꯛꯇ ꯀꯦꯝꯄꯁ ꯑꯗꯨꯒꯤ ꯋꯥꯜ, ꯗ꯭ꯔꯦꯟ ꯑꯃꯁꯨꯡ ꯐꯨꯠꯄꯥꯠꯁꯤꯡꯁꯨ ꯑꯊꯨꯕꯗ ꯁꯦꯝꯕ ꯂꯣꯏꯁꯤꯟꯅꯅꯕ ꯑꯣꯐꯤꯁꯤꯌꯦꯜꯁꯤꯡꯗ ꯄꯥꯎꯇꯥꯛ ꯄꯤꯈꯤ꯫ CMꯒꯤ ꯈꯣꯡꯆꯠ ꯑꯗꯨꯒꯤ ꯃꯇꯥꯡꯗ ꯃꯅꯤꯄꯨꯔ ꯇꯦꯛꯅꯤꯀꯦꯜ ꯌꯨꯅꯤꯚꯔꯁꯤꯇꯤꯒꯤ ꯚꯥꯏꯁ ꯆꯥꯟꯁꯦꯂꯔ ꯋꯥꯍꯦꯡꯕꯝ ꯆꯟꯗ꯭ꯔꯕꯥꯕꯨꯅ ꯐꯣꯡꯗꯣꯔꯛꯄꯗ, ꯍꯩꯔꯣꯛꯇ ꯁꯥꯕ ꯂꯣꯏꯔꯕ ꯒꯚꯔꯟꯃꯦꯟꯠ ꯏꯟꯖꯤꯅꯤꯌꯥꯔꯤꯡ ꯀꯣꯂꯦꯖ ꯑꯁꯤ ꯃꯇꯝ ꯀꯨꯏꯅ ꯁꯥꯕ ꯂꯣꯏꯔꯒ ꯂꯩꯕ, ꯑꯗꯨꯒ ꯃꯁꯤꯒꯤ ꯀꯣꯔꯁ ꯍꯧꯖꯤꯛ ꯍꯧꯖꯤꯛꯃꯛꯀꯤ ꯍꯧꯅꯅꯕ ꯊꯧꯔꯥꯡ ꯇꯧꯗ꯭ꯔꯤꯕꯅ, ꯃꯔꯛ ꯑꯁꯤꯗ ꯃꯅꯤꯄꯨꯔ ꯇꯦꯛꯅꯤꯀꯦꯜ ꯌꯨꯅꯤꯚꯔꯁꯤꯇꯤꯒꯤ ꯃꯈꯥꯗ ꯀꯔꯤꯒꯨꯝꯕ ꯇꯦꯛꯅꯤꯀꯦꯜ ꯀꯣꯔꯁ ꯈꯔ ꯍꯧꯕ ꯌꯥꯕ꯭ꯔꯥ ꯍꯥꯏꯕꯒꯤ ꯃꯇꯥꯡꯗ ꯆꯤꯐ ꯃꯤꯅꯤꯁꯇꯔꯅ ꯌꯦꯡꯁꯤꯟꯕ ꯂꯥꯛꯄꯅꯤ꯫ ꯍꯧꯖꯤꯛ ꯍꯧꯖꯤꯛ ꯃꯅꯤꯄꯨꯔ ꯇꯦꯛꯅꯤꯀꯦꯜ ꯌꯨꯅꯤꯚꯔꯁꯤꯇꯤꯒꯤ ꯃꯈꯥꯗ AI application course, B Pharmacy ꯑꯃꯗꯤ ꯑꯇꯩ ꯇꯥꯛꯌꯦꯜꯗ ꯍꯥꯡꯗ꯭ꯔꯤꯕ ꯀꯣꯔꯁ ꯈꯔ ꯃꯐꯝ ꯑꯁꯤꯗ ꯍꯥꯡꯕ ꯌꯥꯕ꯭ꯔꯥ ꯍꯥꯏꯕꯗꯨ ꯆꯤꯐ ꯃꯤꯅꯤꯁꯇꯔꯅ ꯀꯨꯞꯅ ꯌꯦꯡꯁꯤꯟꯈꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯆꯤꯐ ꯃꯤꯅꯤꯁꯇꯔꯅ ꯁꯥꯒꯠꯂꯤꯕ ꯕꯤꯜꯗꯤꯡꯁꯤꯡ ꯑꯗꯨ ꯌꯦꯡꯁꯤꯟꯕꯒ ꯂꯣꯏꯅꯅ ꯂꯩꯉꯥꯛꯀꯤ ꯃꯥꯏꯀꯩꯗꯒꯤ ꯗꯔꯀꯥꯔ ꯂꯩꯕ ꯈꯨꯗꯤꯡꯃꯛ ꯑꯣꯏꯒꯅꯤ ꯍꯥꯏꯕꯒꯤ ꯊꯥꯖꯕ ꯑꯣꯐꯤꯁꯤꯌꯦꯜꯁꯤꯡꯗ ꯊꯝꯈꯤ꯫ MTUꯒꯤ ꯚꯥꯏꯁ ꯆꯥꯟꯁꯦꯂꯔꯒꯤ ꯃꯥꯏꯀꯩꯗꯒꯤ ꯂꯥꯛꯂꯤꯕ ꯖꯨꯂꯥꯏ ꯑꯣꯒꯁꯇꯒꯤ ꯍꯧꯒꯗꯧꯔꯤꯕ ꯆꯠꯂꯤꯕ ꯆꯍꯤ ꯑꯁꯤꯒꯤ ꯑꯦꯀꯥꯗꯃꯤꯛ ꯁꯦꯁꯟꯗ ꯍꯩꯔꯣꯛꯀꯤ ꯑꯦꯛꯁꯇꯦꯟꯁꯟ ꯀꯦꯝꯄꯁ ꯑꯁꯤꯗ ꯀ꯭ꯂꯥꯁ ꯈꯔ ꯍꯧꯅꯕꯒꯤ ꯑꯌꯥꯕ ꯄꯤꯕꯤꯅꯕ ꯆꯤꯐ ꯃꯤꯅꯤꯁꯇꯔꯗ ꯍꯥꯏꯖꯈꯤ꯫ ꯃꯐꯝ ꯑꯗꯨꯗ ꯃꯩ ꯑꯃꯁꯨꯡ ꯊꯛꯅꯅꯕ ꯑꯐꯕ ꯏꯁꯤꯡꯁꯨ ꯑꯋꯥꯠꯄꯁꯤꯡ ꯆꯤꯐ ꯃꯤꯅꯤꯁꯇꯔꯅ ꯈꯪꯕꯒ ꯂꯣꯏꯅꯅ ꯑꯊꯨꯕ ꯃꯇꯝꯗ ꯍꯥꯏꯔꯤꯕ ꯃꯩ ꯑꯃꯁꯨꯡ ꯏꯁꯤꯡꯒꯤ ꯑꯋꯥꯠꯄꯁꯨ ꯂꯩꯍꯜꯂꯔꯣꯏ ꯍꯥꯏꯅ ꯂꯣꯀꯦꯜ MLAꯗ ꯊꯥꯖꯕ ꯊꯝꯈꯤ꯫ ꯇꯨꯡꯗ ꯆꯤꯐ ꯃꯤꯅꯤꯁꯇꯔꯅ ꯑꯦꯛꯁꯇꯦꯟꯁꯟ ꯀꯦꯝꯄꯁꯀꯤ ꯃꯅꯥꯛꯇ ꯂꯩꯕ ꯁ꯭ꯇꯦꯠ ꯂꯩꯉꯥꯛꯀꯤ ꯕꯤꯜꯗꯤꯡ ꯑꯃꯗ ꯍꯧꯖꯤꯛ ꯍꯧꯖꯤꯛ ꯃꯇꯝ ꯈꯔꯒꯤ ꯑꯣꯏꯅ ꯆꯂꯥꯏꯔꯤꯕ ꯖꯋꯥꯍꯔ ꯅꯕꯣꯗꯤꯌꯥ ꯕꯤꯗ꯭ꯌꯥꯂꯌꯥ ꯊꯧꯕꯥꯜꯗꯁꯨ ꯆꯪꯗꯨꯅ ꯐꯤꯕꯝ ꯌꯦꯡꯁꯤꯟꯈꯤ꯫ ꯕꯤꯗ꯭ꯌꯥꯂꯌꯥ ꯑꯗꯨꯒꯤ ꯑꯣꯖꯥꯁꯤꯡ ꯑꯃꯁꯨꯡ ꯃꯍꯩꯔꯣꯏꯁꯤꯡꯒ ꯆꯤꯐ ꯃꯤꯅꯤꯁꯇꯔꯒ ꯋꯥꯔꯤ ꯋꯥꯇꯥꯏ ꯁꯥꯟꯅꯕꯒ ꯂꯣꯏꯅꯅ ꯀꯦꯝꯄꯁ ꯑꯗꯨꯗ ꯎ ꯆꯥꯔꯥꯁꯤꯡ ꯆꯤꯐ ꯃꯤꯅꯤꯁꯇꯔꯅ ꯊꯥꯖꯤꯟꯈꯤ꯫ ꯃꯗꯨꯒꯤ ꯃꯇꯨꯡꯗ ꯆꯤꯐ ꯃꯤꯅꯤꯁꯇꯔ ꯌꯨꯝꯅꯥꯝ ꯈꯦꯝꯆꯥꯟꯅ ꯀꯝꯃ꯭ꯌꯨꯅꯤꯇꯤ ꯍꯦꯜꯊ ꯁꯦꯟꯇꯔ ꯍꯩꯔꯣꯛꯇꯁꯨ ꯆꯪꯗꯨꯅ ꯍꯣꯁꯄꯤꯇꯥꯜ ꯑꯗꯨꯒꯤ ꯐꯤꯕꯝ ꯌꯦꯡꯁꯤꯟꯈꯤ꯫ ꯍꯧꯖꯤꯛ ꯂꯩꯔꯤꯕ ꯍꯣꯁꯄꯤꯇꯥꯜ ꯑꯗꯨꯒꯤ ꯏꯟꯐ꯭ꯔꯥꯁ꯭ꯇ꯭ꯔꯛꯆꯔꯁꯤꯡ ꯑꯊꯨꯕꯗ ꯍꯦꯟꯅ ꯐꯒꯠꯅꯕ ꯃꯅꯤꯄꯨꯔ ꯂꯩꯉꯥꯛꯀꯤ ꯃꯥꯏꯀꯩꯗꯒꯤ ꯍꯣꯠꯅꯕ ꯌꯥꯕ ꯍꯣꯠꯅꯔꯒꯅꯤ ꯍꯥꯏꯅ ꯆꯤꯐ ꯃꯤꯅꯤꯁꯇꯔꯅ ꯗꯣꯛꯇꯔꯁꯤꯡꯗ ꯊꯥꯖꯕ ꯄꯤꯈꯤ꯫ ꯃꯗꯨꯒꯤ ꯃꯇꯨꯡꯗ ꯆꯤꯐ ꯃꯤꯅꯤꯁꯇꯔꯅ ꯍꯩꯔꯣꯛꯀꯤ ꯏꯃꯥ ꯀꯩꯊꯦꯜꯒꯤ ꯐꯤꯕꯝ ꯌꯦꯡꯁꯤꯟꯈꯤ꯫ ꯀꯩꯊꯦꯜ ꯑꯁꯤꯒꯤ ꯕꯤꯜꯗꯤꯡ ꯑꯁꯤꯁꯨ ꯃꯇꯝꯒ ꯆꯨꯅꯕ ꯃꯑꯣꯡꯗ ꯁꯦꯝꯒꯠ ꯁꯥꯒꯠꯀꯅꯤ ꯍꯥꯏꯕꯒꯤ ꯊꯥꯖꯕ ꯆꯤꯐ ꯃꯤꯅꯤꯁꯇꯔꯅ ꯃꯤꯌꯥꯝꯗ ꯊꯝꯈꯤ꯫ ꯆꯤꯐ ꯃꯤꯅꯤꯁꯇꯔꯒꯤ ꯉꯁꯤꯒꯤ ꯌꯦꯡꯁꯤꯟ ꯈꯣꯡꯆꯠ ꯑꯗꯨꯕꯨ ꯍꯩꯔꯣꯛꯀꯤ ꯃꯤꯌꯥꯝꯅ ꯂꯝꯕꯤꯒꯤ ꯅꯥꯛꯌꯦꯠꯇ ꯂꯦꯞꯇꯨꯅ ꯍꯔꯥꯎ ꯇꯔꯥꯝꯅ ꯑꯣꯛꯈꯤ꯫ ꯁ꯭ꯀꯨꯜ ꯀꯣꯂꯦꯖꯇ ꯇꯝꯃꯤꯕ ꯁꯥꯇ꯭ꯔ ꯁꯥꯇ꯭ꯔꯤ ꯃꯌꯥꯝꯁꯤꯒꯤ ꯑꯩꯈꯣꯏꯅ ꯑꯥꯔꯇꯤꯐꯤꯁꯤꯌꯦꯜ ꯏꯟꯇꯦꯂꯤꯖꯦꯟꯁꯀꯤ, ꯗ꯭ꯔꯣꯟ ꯇꯦꯛꯅꯣꯂꯣꯖꯤꯒꯤ, ꯁꯦꯃꯤꯀꯟꯗꯛꯇꯔꯒꯤ ꯁꯤꯒꯨꯝꯕꯒꯤ ꯇ꯭ꯔꯦꯅꯤꯡ ꯃꯌꯥꯝꯁꯦ ꯑꯩꯈꯣꯏꯅ ꯁꯤꯒꯤ ꯃꯐꯝꯁꯤꯡꯁꯤꯗ ꯍꯧꯕ ꯄꯥꯝꯃꯦ꯫ ꯑꯗꯨꯅ ꯏꯝꯐꯥꯜꯗꯒꯤ ꯂꯥꯛꯄ ꯇꯥꯔꯁꯨ ꯑꯩꯈꯣꯏꯅ ꯌꯨꯅꯤꯚꯔꯁꯤꯇꯤꯒꯤ ꯕꯁ ꯑꯅꯤ ꯂꯩ, ꯑꯗꯨꯅ ꯉꯟꯅ ꯂꯥꯛꯑꯒ ꯇ꯭ꯔꯦꯅꯤꯡ ꯂꯣꯏꯁꯤꯜꯂꯒ ꯑꯗꯨꯝ ꯏꯝꯐꯥꯜꯗ ꯑꯗꯨꯝ ꯊꯥꯗꯕ, ꯃꯣꯏ ꯒꯥꯔꯤ ꯃꯌꯥꯝꯗꯨ ꯃꯐꯝ ꯑꯃꯗ ꯑꯗꯨꯝ ꯄꯥꯔꯛ ꯇꯧꯍꯟꯕ, ꯑꯗꯨꯒꯤ ꯃꯌꯥꯝ ꯐꯦꯁꯤꯂꯤꯇꯤꯁꯦ ꯂꯣꯏꯅꯃꯛ ꯂꯩꯅꯤ ꯍꯥꯏꯇꯥꯔꯦ꯫ ꯑꯗꯨꯅ ꯁꯤꯒꯤ ꯃꯌꯥꯝꯁꯤ ꯑꯩꯈꯣꯏꯅ ꯍꯧꯕ ꯄꯥꯝꯃꯦ ꯂꯣꯏꯁꯤꯜꯂꯒ꯫ ꯑꯗꯨꯒ ꯂꯣꯏꯅ ꯂꯣꯏꯅꯅ ꯐꯨꯜ ꯇꯥꯏꯝ ꯃꯥꯁꯇꯔꯁ ꯗꯤꯒ꯭ꯔꯤ ꯄ꯭ꯔꯣꯒ꯭ꯔꯥꯝ ꯑꯃꯁꯨꯡ under graduate degree programme, including ꯑꯩꯈꯣꯏꯒꯤ ꯕꯤ ꯐꯥꯔꯝ, ꯃꯁꯤꯁꯦ ꯑꯩꯈꯣꯏꯅ ꯁꯤꯒꯤ ꯃꯐꯝꯁꯤꯗ ꯍꯧꯗꯣꯛꯀꯦꯅ ꯑꯩꯈꯣꯏ ꯄ꯭ꯂꯥꯟ ꯇꯧꯏ꯫ ꯑꯗꯨꯅ ꯍꯧꯖꯤꯛꯁꯤ ꯃꯅꯤꯄꯨꯔꯒꯤ ꯑꯣꯏꯅ ꯌꯨꯅꯤꯚꯔꯁꯤꯇꯤ ꯑꯇꯩꯁꯤꯡꯅ ꯍꯥꯡꯗꯕ ꯀꯣꯔꯁ ꯃꯌꯥꯝꯁꯤ ꯇꯦꯛꯅꯤꯀꯦꯜ ꯌꯨꯅꯤꯚꯔꯁꯤꯇꯤꯒ ꯃꯔꯤ ꯂꯩꯅꯕ ꯐꯤꯜꯒꯤ ꯀꯣꯔꯁ ꯑꯣꯏꯔꯒꯗꯤ ꯑꯗꯨꯒꯤ ꯀꯣꯔꯁ ꯃꯌꯥꯝꯗꯣ ꯃꯐꯝꯁꯤꯗ ꯍꯧꯗꯣꯔꯛꯀꯗꯣꯏꯅꯦꯕ ꯑꯩꯈꯣꯏꯅ꯫ ꯑꯗꯨꯒꯤ ꯂꯥꯏꯟꯗꯅꯤ ꯍꯧꯖꯤꯛ ꯑꯩꯈꯣꯏꯅ ꯆꯪꯁꯤꯜꯂꯛꯏꯁꯦ꯫ ꯑꯗꯨꯅ ꯁꯤꯁꯤꯅ, ꯁꯤ ꯏꯟꯐ꯭ꯔꯥꯁ꯭ꯇ꯭ꯔꯛꯆꯔꯁꯤ ꯃꯇꯤꯛ ꯆꯥꯅ ꯂꯩꯔꯕꯅꯤꯅ ꯁꯤꯒꯤ ꯇꯦꯕꯜ ꯆꯧꯀ꯭ꯔꯤ ꯐꯝꯅꯅꯕ ꯈꯣꯠꯅꯕ ꯗꯦꯁꯛ ꯅꯨꯡ ꯕꯦꯟꯆ ꯂꯩꯇꯕꯗꯨꯗꯤ ꯑꯗꯨꯝ ꯑꯊꯨꯕꯗ ꯑꯗꯨꯝ ꯄ꯭ꯔꯣꯀ꯭ꯌꯣꯔ ꯇꯧꯒꯗꯧ ꯃꯥꯜꯂꯦ꯫ ꯁ꯭ꯇꯦꯠ ꯒꯣꯔꯃꯦꯟꯅꯁꯨ ꯑꯩꯈꯣꯏꯒꯤ ꯌꯥꯝ ꯁꯥꯊꯤꯕ ꯁ꯭ꯇ꯭ꯔꯣꯡ will ꯑꯃ ꯑꯗꯨꯝ ꯂꯩꯔꯦ ꯍꯥꯏꯅ ꯑꯩ ꯐꯤꯜ ꯇꯧꯏ꯫ ꯁꯤꯁꯦ ꯑꯗꯨꯝ ꯑꯩꯈꯣꯏ ꯁꯛꯁꯦꯁꯐꯨꯜꯂꯤ ꯆꯪꯁꯤꯟꯕ ꯉꯝꯃꯅꯤ꯫ ꯑꯗꯣ ꯁꯤꯃꯒ ꯇꯧꯔꯒꯗꯤ ꯃꯅꯤꯄꯨꯔ ꯇꯦꯛꯅꯤꯀꯦꯜ ꯌꯨꯅꯤꯚꯔꯁꯤꯇꯤꯗ ꯑꯩꯈꯣꯏ ꯍꯧꯖꯤꯛ ꯑꯣꯐꯔ ꯇꯧꯔꯤꯕ ꯀꯣꯔꯁ ꯃꯌꯥꯝꯁꯤꯡꯁꯤ ꯑꯦꯛꯁꯄꯥꯟ ꯇꯧꯕ ꯌꯥꯔꯛꯑꯅꯤ꯫ ꯑꯗꯨꯅ ꯉꯁꯥꯏꯒꯤ ꯅꯦꯛꯁ ꯉꯁꯥꯏꯒꯤ 5 ꯌꯔꯁꯁꯤꯗ ꯌꯨꯅꯤꯚꯔꯁꯤꯇꯤꯁꯤꯒꯤ 20 ꯗꯤꯄꯥꯔꯠꯃꯦꯟꯠꯁꯇ ꯄꯨꯈꯠꯂꯛꯄꯒꯤ ꯄ꯭ꯂꯥꯟ ꯍꯧꯖꯤꯛ ꯂꯩꯔꯤꯕꯁꯤ ꯗꯤꯄꯥꯔꯠꯃꯦꯟ ꯇꯔꯨꯛ ꯈꯛꯇꯅꯦꯕ꯫ ꯑꯗꯣ ꯗꯤꯄꯥꯔꯠꯃꯦꯟ ꯇꯔꯨꯛꯁꯤꯅ ꯁꯐꯤꯁꯤꯌꯦꯟ ꯑꯣꯏꯗꯕ, ꯌꯨꯅꯤꯚꯔꯁꯤꯇꯤ ꯑꯃꯒꯤ ꯀꯦꯔꯦꯛꯇꯔꯁꯤ ꯃꯄꯨꯡ ꯐꯥꯅ ꯂꯩꯍꯟꯒꯦ ꯍꯥꯏꯔꯒꯗꯤ ꯑꯗꯨꯒꯤ ꯂꯥꯏꯟꯗꯨꯗ ꯑꯩꯈꯣꯏ ꯌꯨꯅꯤꯚꯔꯁꯤꯇꯤꯁꯤ ꯄꯨꯈꯠꯂꯛꯄ ꯑꯃ ꯆꯪꯕ꯫ ꯑꯗꯨꯅ ꯁꯥꯇ꯭ꯔꯒꯤ ꯃꯁꯤꯡ ꯍꯦꯟꯒꯠꯍꯟꯕ, ꯑꯗꯒꯤ ꯗꯤꯄꯥꯔꯠꯃꯦꯟ ꯃꯁꯤꯡ ꯍꯦꯟꯒꯠꯍꯟꯕ, ꯑꯣꯖꯥꯒꯤ ꯃꯁꯤꯡ ꯍꯦꯟꯒꯠꯍꯟꯕ, ꯑꯗꯨꯗ ꯅꯠꯇꯅ ꯑꯩꯈꯣꯏꯒꯤ ꯂꯩꯔꯤꯕ ꯌꯨꯠꯁ ꯃꯌꯥꯝꯁꯦ full time master's degree under graduate ꯄ꯭ꯔꯣꯒ꯭ꯔꯥꯝꯗ enrol ꯇꯧꯗꯕ ꯃꯌꯥꯝꯁꯤꯁꯨ ꯃꯈꯜ ꯃꯈꯜꯒꯤ ꯁ꯭ꯀꯤꯜꯒꯤ ꯃꯔꯤ ꯂꯩꯅꯕ ꯑꯦꯔꯤꯌꯥꯁꯤꯡꯁꯤꯒꯤ ꯇ꯭ꯔꯦꯅꯤꯡꯁꯦ, ꯁꯣꯔꯠ ꯇꯔꯝ ꯁꯥꯔꯇꯤꯐꯤꯀꯦꯠ ꯀꯣꯔꯁ ꯃꯌꯥꯝ ꯑꯃꯈꯛ ꯑꯩꯈꯣꯏꯅ ꯃꯐꯝꯁꯤꯗ ꯍꯧꯗꯣꯛꯄ ꯄꯥꯝꯃꯦꯕ, ꯃꯅꯤꯄꯨꯔ ꯇꯦꯛꯅꯤꯀꯦꯜ ꯌꯨꯅꯤꯚꯔꯁꯤꯇꯤꯒꯤ ꯕꯦꯅꯔ ꯃꯈꯥꯁꯤꯗ꯫ ꯑꯗꯨꯒꯤ ꯂꯥꯏꯟꯗꯅꯦ ꯍꯧꯖꯤꯛ ꯑꯩꯈꯣꯏꯅ ꯆꯪꯁꯤꯜꯂꯛꯏꯁꯦ꯫ ꯑꯗꯣ ꯉꯁꯤ ꯈ꯭ꯋꯥꯏꯗꯒꯤ ꯂꯥꯏꯕꯛ ꯐꯕꯁꯤ ꯇꯦꯟꯈ꯭ꯔꯕ ꯗꯤꯁꯀꯁꯟ ꯄꯦꯔꯤꯌꯗ ꯑꯃꯗ ꯑꯣꯅꯔꯦꯕꯜ CMꯅ ꯃꯐꯝꯁꯤ ꯌꯦꯡꯗꯕ ꯌꯥꯗꯦ ꯍꯥꯏꯗꯅ ꯑꯩꯈꯣꯏꯒꯤ ꯍꯩꯔꯣꯛꯀꯤ ꯑꯣꯅꯔꯦꯕꯜ MLAꯒ ꯇꯧꯔꯒ ꯂꯥꯛꯄꯤꯕꯁꯦ, ꯃꯁꯤ ꯌꯨꯅꯤꯚꯔꯁꯤꯇꯤꯒꯤꯗꯃꯛꯇ ꯌꯥꯝ ꯁꯥꯊꯤꯅ ꯑꯦꯟꯀꯔꯦꯖꯤꯡ ꯑꯣꯏꯕ ꯍꯥꯏꯇꯥꯔꯦ ꯑꯩꯈꯣꯏꯗ꯫ ꯑꯗꯣ ꯃꯁꯤ ꯌꯥꯝ ꯀꯥꯟꯅꯕ ꯏꯅꯤꯁꯤꯌꯦꯇꯤꯚ ꯑꯃꯅꯤ ꯍꯥꯏꯅ ꯑꯩ ꯊꯝꯖꯒꯦ꯫ ꯂꯝꯗꯝ ꯑꯁꯤꯗ ꯊꯣꯛꯂꯤꯕ ꯏꯔꯥꯡ ꯑꯁꯤ ꯑꯊꯨꯕꯗ ꯂꯣꯏꯁꯤꯟꯗꯨꯅ ꯂꯝꯗꯝ ꯑꯁꯤꯒꯤ ꯁꯦꯟꯃꯤꯠꯂꯣꯟ ꯑꯃꯁꯨꯡ ꯆꯥꯎꯈꯠ ꯊꯧꯔꯥꯡꯗ ꯃꯥꯏ ꯑꯣꯟꯁꯤꯟꯕ ꯉꯝꯅꯕ ꯑꯃꯠꯇ ꯑꯣꯏꯅ ꯍꯣꯠꯅꯃꯤꯟꯅꯔꯁꯤ ꯍꯥꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈ꯭ꯔꯦ꯫ ꯋꯥꯐꯝ ꯑꯁꯤ ꯉꯁꯤ ꯃꯌꯥꯡ ꯏꯝꯐꯥꯜꯒꯤ ꯆꯔꯣꯏꯄꯨꯡ ꯒ꯭ꯔꯥꯎꯟꯗ ꯅꯧꯅ ꯁꯥꯕ ꯃꯜꯇꯤꯄꯔꯄꯁ ꯍꯣꯜ ꯑꯃ ꯁꯪꯒꯥꯕꯒꯤ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯍꯣꯝ ꯑꯃꯁꯨꯡ ꯌꯥꯖ ꯃꯤꯅꯤꯁꯇꯔ ꯒꯣꯕꯤꯟꯗꯥꯁ ꯀꯣꯟꯊꯧꯖꯝ, ꯃꯌꯥꯡ ꯏꯝꯐꯥꯜ ACꯒꯤ MLA ꯀꯣꯡꯈꯥꯝ ꯔꯣꯕꯤꯟꯗ꯭ꯔꯣ ꯑꯃꯗꯤ ꯌꯥꯖꯀꯤ ꯁꯦꯀ꯭ꯔꯦꯇꯔꯤ ꯅꯥꯎꯔꯦꯝ ꯄ꯭ꯔꯕꯤꯟꯁꯨ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯌꯨꯊ ꯑꯦꯐꯤꯌꯔꯁ ꯑꯦꯟ ꯁ꯭ꯄꯣꯔꯠꯁꯅ ꯁꯤꯟꯗꯨꯅ ꯄꯥꯡꯊꯣꯛꯈꯤꯕ ꯊꯧꯔꯝ ꯑꯗꯨꯗ ꯆꯤꯐ ꯃꯤꯅꯤꯁꯇꯔ ꯌꯨꯝꯅꯥꯝ ꯈꯦꯝꯆꯥꯟꯅ ꯍꯥꯏ, ꯏꯟꯗꯤꯌꯥꯒꯤ ꯁ꯭ꯄꯣꯔꯠꯁꯇ ꯃꯅꯤꯄꯨꯔꯒꯤ ꯁꯥꯟꯅꯔꯣꯏꯁꯤꯡ ꯌꯥꯎꯗ꯭ꯔꯕꯗꯤ ꯃꯄꯨꯡ ꯐꯥꯗꯕ ꯑꯃꯒꯨꯝ, ꯃꯌꯥꯡ ꯏꯝꯐꯥꯜ ꯃꯥꯏꯀꯩꯒꯤ ꯁꯥꯟꯅꯔꯣꯏꯁꯤꯡ ꯌꯥꯎꯗꯅ ꯃꯅꯤꯄꯨꯔꯒꯤ ꯁ꯭ꯄꯣꯔꯠꯁ ꯃꯄꯨꯡ ꯐꯥꯕ ꯉꯝꯂꯣꯏ꯫ ꯉꯁꯤ ꯁꯪꯒꯥꯔꯤꯕ ꯃꯜꯇꯤꯄꯔꯄꯁ ꯍꯣꯜ ꯑꯁꯤꯒꯤ ꯃꯅꯥꯛꯇ ꯐꯨꯠꯕꯣꯜꯒꯤ ꯑꯥꯔꯇꯤꯐꯤꯁꯤꯌꯦꯜ ꯇꯔꯐ ꯒ꯭ꯔꯥꯎꯟ ꯑꯃ ꯆꯠꯂꯤꯕ ꯆꯍꯤ ꯑꯁꯤꯒꯤ ꯃꯅꯨꯡꯗ ꯁꯥꯔꯒꯅꯤ꯫ ꯃꯌꯥꯡ ꯏꯝꯐꯥꯜꯒꯤ ꯃꯤꯌꯥꯝꯅ ꯅꯨꯄꯥꯃꯆꯥ ꯑꯃꯁꯨꯡ ꯅꯨꯄꯤꯃꯆꯥꯁꯤꯡꯒꯤ ꯍꯣꯁꯇꯦꯜ ꯊꯝꯕꯤꯅꯕ ꯍꯥꯏꯔꯛꯈꯤꯕ ꯑꯗꯨꯗꯤ ꯁꯦꯟꯇꯔꯒꯤ ꯑꯦꯄ꯭ꯔꯨꯚꯦꯜ ꯂꯧꯒꯗꯕꯅ ꯃꯔꯝ ꯑꯣꯏꯔꯒ ꯁ꯭ꯇꯦꯠ ꯂꯩꯉꯥꯛꯀꯤ ꯃꯥꯏꯀꯩꯗꯒꯤ ꯔꯤꯀꯃꯦꯟꯗꯦꯁꯟ ꯂꯤꯁꯇ ꯁꯣꯏꯗꯅ ꯍꯥꯞꯂꯒꯅꯤ꯫ ꯖꯨꯗꯣ ꯁꯥꯟꯅꯔꯣꯏꯁꯤꯡꯒꯤ ꯑꯣꯏꯅꯁꯨ ꯃꯊꯪꯒꯤ ꯔꯤꯀꯃꯦꯟꯗꯦꯁꯟ ꯊꯥꯕꯗ ꯍꯥꯞꯂꯒꯅꯤ꯫ ꯅꯥꯀꯜ ꯑꯃꯔꯣꯝꯗ ꯉꯁꯤꯒꯤ ꯈꯨꯟꯅꯥꯏ ꯑꯁꯤꯗ ꯑꯩꯈꯣꯏꯅ ꯌꯥꯏꯐ ꯅꯨꯡꯉꯥꯏꯅ ꯍꯤꯡꯅꯕ ꯍꯣꯠꯅꯕꯗ ꯂꯝꯕꯤ ꯊꯣꯡꯅ ꯑꯆꯧꯕ ꯊꯧꯗꯥꯡ ꯂꯧꯕꯅ ꯃꯔꯝ ꯑꯣꯏꯔꯒ ꯃꯌꯥꯡ ꯏꯝꯐꯥꯜꯒꯤ ꯂꯝꯕꯤꯁꯤꯡ ꯑꯁꯤ ꯑꯊꯨꯕꯗ ꯁꯦꯝꯂꯒꯅꯤ꯫ ꯆꯠꯂꯤꯕ ꯆꯍꯤ ꯑꯁꯤꯒꯤ ꯅꯤꯉꯣꯜ ꯆꯥꯛꯀꯧꯕꯒꯤ ꯃꯥꯡꯑꯣꯏꯅꯅ ꯄꯥꯏꯈꯠꯄ ꯌꯥꯕ ꯆꯥꯎꯈꯠ ꯊꯧꯔꯥꯡꯒꯤ ꯊꯕꯛ ꯈꯨꯗꯤꯡꯃꯛ ꯄꯥꯏꯈꯠꯅꯅꯕ ꯍꯣꯠꯅꯔꯒꯅꯤ꯫ ꯏꯔꯥꯡ ꯑꯁꯤꯅ ꯃꯔꯝ ꯑꯣꯏꯔꯒ ꯍꯧꯈꯤꯕ ꯆꯍꯤ 3ꯔꯣꯝ ꯑꯁꯤ ꯃꯤꯌꯥꯝ ꯌꯥꯝꯅ ꯋꯥꯗꯨꯅ ꯂꯥꯛꯂꯤ꯫ ꯏꯔꯥꯡ ꯑꯁꯤ ꯂꯣꯏꯁꯤꯟꯗꯨꯅ ꯂꯝꯗꯝ ꯑꯁꯤ ꯆꯥꯎꯈꯠꯄꯔꯣꯝꯗ ꯄꯨꯅꯕ ꯑꯃꯗꯤ ꯁꯣꯠꯊꯔꯕ ꯂꯝꯗꯝ ꯑꯁꯤꯒꯤ ꯁꯦꯟꯃꯤꯠꯂꯣꯟ ꯑꯁꯤ ꯐꯒꯠꯅꯅꯕ ꯂꯩꯉꯥꯛꯅ ꯍꯣꯠꯅꯔꯤꯕ ꯑꯁꯤꯗ ꯃꯤꯌꯥꯝꯅꯁꯨ ꯑꯉꯝꯕ ꯃꯇꯦꯡ ꯄꯥꯡꯕꯤꯌꯨ ꯍꯥꯏꯅꯁꯨ ꯆꯤꯐ ꯃꯤꯅꯤꯁꯇꯔ ꯌꯨꯝꯅꯥꯝ ꯈꯦꯝꯆꯥꯟꯅ ꯃꯈꯥ ꯇꯥꯅ ꯐꯣꯡꯗꯣꯛꯈꯤ꯫ ꯊꯧꯔꯝ ꯑꯗꯨꯗ ꯌꯥꯖ ꯃꯤꯅꯤꯁꯇꯔ ꯒꯣꯕꯤꯟꯗꯥꯁ ꯀꯣꯟꯊꯧꯖꯝꯅ ꯍꯥꯏ, ꯃꯌꯥꯡ ꯏꯝꯐꯥꯜꯗ ꯑꯍꯣꯡꯕ ꯀꯌꯥ ꯑꯃ ꯎꯕ ꯐꯪꯂꯦ꯫ ꯃꯤꯌꯥꯝꯅ ꯉꯁꯤ ꯆꯤꯐ ꯃꯤꯅꯤꯁꯇꯔꯗ ꯄꯤꯁꯤꯜꯂꯤꯕ ꯃꯦꯃꯣꯔꯦꯟꯗꯝꯁꯤꯡ ꯑꯗꯨꯗ ꯌꯥꯎꯔꯤꯕ ꯗꯤꯃꯥꯟꯗ ꯑꯌꯥꯝꯕ ꯊꯕꯛꯇ ꯑꯣꯟꯊꯣꯔꯛꯀꯅꯤ ꯍꯥꯏꯕꯒꯤ ꯑꯆꯧꯕ ꯊꯥꯖꯕ ꯂꯩ꯫ ꯂꯝꯗꯝ ꯑꯁꯤꯗꯒꯤ ꯃꯃꯤꯡ ꯂꯩꯔꯕ ꯁꯥꯟꯅꯔꯣꯏ ꯀꯌꯥ ꯄꯨꯊꯣꯛꯇꯨꯅ ꯂꯩꯕꯥꯛ ꯑꯁꯤꯒꯤ ꯃꯤꯡꯆꯠ ꯄꯨꯔꯛꯈꯤꯕ ꯑꯗꯨ ꯁꯛꯈꯪꯕ ꯑꯣꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯂꯨꯆꯤꯡ ꯃꯈꯥꯗ ꯂꯩꯕꯥꯛ ꯑꯁꯤꯒꯤ ꯑꯍꯥꯟꯕ ꯅꯦꯁꯅꯦꯜ ꯁ꯭ꯄꯣꯔꯠꯁ ꯌꯨꯅꯤꯚꯔꯁꯤꯇꯤ ꯂꯝꯗꯝ ꯑꯁꯤꯗ ꯍꯥꯡꯗꯣꯛꯂꯤꯕꯅꯤ꯫ ꯃꯁꯤꯒꯤ ꯃꯊꯛꯇ ꯈꯦꯂꯣ ꯏꯟꯗꯤꯌꯥ ꯁ꯭ꯀꯤꯝ ꯂꯥꯛꯄꯗꯒꯤ ꯂꯝꯗꯝ ꯑꯁꯤꯗ ꯁꯣꯠꯊꯅ ꯂꯩꯔꯝꯕ ꯁ꯭ꯄꯣꯔꯠꯁ ꯏꯟꯐ꯭ꯔꯥꯁ꯭ꯇ꯭ꯔꯛꯆꯔꯁꯤꯡ ꯂꯤꯡꯈꯠꯄ ꯉꯝꯂꯦ꯫ ꯉꯁꯤ ꯁꯪꯒꯥꯔꯤꯕ ꯃꯜꯇꯤꯄꯔꯄꯁ ꯍꯣꯜ ꯑꯁꯤꯁꯨ ꯀ꯭ꯔꯣꯔ 6 ꯔꯣꯝ ꯆꯪꯅ ꯑꯁꯤꯒꯨꯝꯕ ꯁ꯭ꯀꯤꯝ ꯑꯁꯤꯒꯤ ꯃꯈꯥꯗ ꯁꯥꯈꯤꯕꯅꯤ꯫ ꯃꯁꯤꯅ ꯃꯌꯥꯡ ꯏꯝꯐꯥꯜ ꯑꯦꯔꯤꯌꯥꯗꯒꯤ ꯑꯐꯕ ꯁꯥꯟꯅꯔꯣꯏ ꯀꯌꯥ ꯂꯦꯞꯄ ꯂꯩꯇꯅ ꯄꯨꯊꯣꯔꯛꯀꯅꯤ ꯍꯥꯏꯕꯒꯤ ꯊꯥꯖꯕ ꯂꯩ꯫ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯤꯌꯥꯝ ꯑꯁꯤ ꯈꯝ ꯊꯦꯡꯅ ꯋꯥꯅꯔꯦ꯫ ꯃꯔꯝ ꯑꯗꯨꯅ ꯃꯤꯌꯥꯝꯒꯤ ꯍꯟꯕ ꯂꯩꯇ꯭ꯔꯕ ꯊꯧꯅꯥꯁꯤꯡ ꯑꯗꯨꯅ ꯂꯝꯖꯤꯡꯂꯒ ꯂꯩꯉꯥꯛꯅ ꯂꯝꯗꯝ ꯑꯁꯤꯗ ꯇꯪꯗꯨ ꯂꯩꯇꯥꯕ ꯍꯟꯖꯤꯜꯍꯟꯅꯕ ꯂꯩꯉꯥꯛꯅ ꯍꯣꯠꯅꯔꯤꯕ ꯑꯁꯤꯗ ꯃꯇꯦꯡ ꯄꯥꯡꯕꯤꯌꯨ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯩꯒꯤ ꯏꯆꯥ ꯔꯣꯕꯤꯟꯗ꯭ꯔꯣ, ꯃꯥꯅ ꯗꯤꯃꯥꯟ ꯀꯌꯥ ꯑꯃ ꯇꯧꯕꯤꯔꯝꯃꯤ, ꯃꯌꯥꯝꯒꯤ ꯗꯤꯃꯥꯟ ꯇꯧꯕꯤꯔꯤꯗꯣ ꯑꯩ ꯋꯥꯔꯗ ꯑꯃꯅꯤ ꯈꯛꯇ ꯂꯤꯖꯒꯦ꯫ 2012ꯇ ꯑꯩꯒ ꯑꯩꯈꯣꯏ ꯕꯕꯥ, ꯑꯩꯈꯣꯏ ꯕꯕꯥꯒ ꯑꯩꯈꯣꯏ ꯑꯅꯤꯁꯤ ꯚꯣꯠ ꯂꯦꯞꯄꯦ꯫ ꯑꯩꯈꯣꯏꯒꯤ ꯏꯆꯥ ꯔꯣꯕꯤꯟꯗ꯭ꯔꯣꯒꯤ ꯄꯥꯕꯨꯡꯁꯤ ꯚꯣꯠ ꯂꯦꯞꯄꯤ, ꯑꯩꯁꯨ ꯚꯣꯠ ꯂꯦꯞꯄꯤ, 2012ꯇ꯫ ꯃꯥꯁꯨ ꯀꯥꯈ꯭ꯔꯦ, ꯑꯩꯁꯨ ꯀꯥꯈ꯭ꯔꯦ꯫ ꯃꯥꯅ ꯀꯔꯤ ꯍꯥꯏꯒꯦꯗꯣ, ꯏꯟꯗꯣꯝꯆꯥ, ꯑꯩꯁꯦ ꯚꯣꯠꯇꯤ ꯀꯥꯕ ꯌꯥꯕ ꯃꯤꯅꯤ꯫ ꯑꯩꯅ ꯇꯧꯕ ꯊꯕꯛꯇ ꯃꯥꯏ ꯄꯥꯛꯇꯕ ꯑꯝꯇ ꯌꯥꯎꯗꯦ꯫ ꯑꯗꯨ ꯚꯣꯠꯁꯤ ꯅꯛꯁꯤꯜꯂꯀꯥꯟꯗ ꯑꯩꯁꯦ ꯂꯥꯏꯔꯤꯛ ꯍꯩꯇꯦ, ꯂꯥꯏꯔꯤꯛ ꯍꯩꯇꯦ, ꯂꯥꯏꯔꯤꯛ ꯍꯩꯇꯦꯅ ꯚꯣꯠꯁꯤ ꯃꯥꯡꯉꯤ꯫ ꯑꯗꯨꯅ ꯏꯆꯥꯅꯨꯄꯥ MA ꯇꯝꯕ ꯑꯃ ꯂꯩꯕꯗꯣ ꯚꯣꯠ ꯂꯦꯞꯄꯅꯦꯅ ꯑꯗꯣ ꯑꯁꯤ ꯑꯣꯏꯔꯕꯅꯤ꯫ ꯍꯟꯗꯛ ꯆꯠꯂꯤꯕ ꯆꯍꯤꯁꯤꯒꯤ ꯃꯅꯨꯡꯗ ꯁꯣꯏꯗꯅ ꯖꯒꯥꯁꯤꯗ ꯂꯩꯍꯟꯖꯔꯒꯦ꯫ ꯑꯗꯨꯒ ꯕꯣꯏꯁ ꯑꯦꯟ ꯒꯔꯜꯁ ꯍꯣꯁꯇꯦꯜ ꯍꯥꯏꯕꯗꯨꯗꯤ ꯁꯦꯟꯇꯔꯒꯤ ꯂꯧꯒꯗꯧꯕꯅꯤ꯫ ꯑꯗꯨ ꯁ꯭ꯇꯦꯠꯇꯒꯤ ꯏꯝꯄ꯭ꯂꯤꯃꯦꯟ ꯇꯧꯕ ꯁꯣꯏꯗꯅ ꯍꯥꯞꯆꯔꯒꯦ꯫ ꯍꯟꯗꯛꯀꯤ ꯄꯥꯔꯠ ꯑꯃꯗꯤ ꯊꯥꯕ ꯂꯣꯏꯈ꯭ꯔꯦ, ꯃꯊꯪꯒꯤ ꯄꯥꯔꯠ ꯊꯥꯕꯗ ꯁꯣꯏꯗꯅ ꯍꯥꯞꯄꯁꯤ ꯍꯥꯏꯅ ꯍꯥꯏ꯫ ꯏꯟꯚꯥꯏꯔꯟꯃꯦꯟꯠꯇ ꯂꯝꯕꯤ ꯊꯣꯡ ꯍꯥꯏꯖꯕ ꯇꯥꯏ, ꯂꯝꯕꯤ ꯊꯣꯡ ꯍꯥꯏꯖꯕ ꯇꯥꯏ꯫ ꯑꯌꯥꯝꯕ ꯑꯩ ꯑꯣꯅꯔꯦꯕꯜ MLA ꯏꯆꯥꯅꯨꯄꯥ ꯃꯌꯥꯡ ꯏꯝꯐꯥꯜꯗ ꯁꯥꯟꯅ ꯈꯣꯠꯅꯕꯗꯕꯨ ꯑꯣꯏꯔꯣ, ꯏꯖꯨꯀꯦꯁꯟꯒꯤꯗꯕꯨ ꯑꯣꯏꯔꯣ, ꯀꯝꯃꯨꯅꯤꯀꯦꯁꯟꯒꯤ ꯏꯟꯐ꯭ꯔꯥꯁ꯭ꯇ꯭ꯔꯛꯆꯔꯁꯇꯕꯨ ꯑꯣꯏꯔꯣ, ꯑꯍꯣꯡꯕ ꯀꯌꯥ ꯑꯃ ꯎꯏ ꯍꯥꯏꯕꯁꯦ ꯃꯌꯥꯝ ꯌꯥꯅꯤꯡꯕ꯭ꯔꯥ ꯌꯥꯅꯤꯡꯗꯕ꯭ꯔꯥ ꯑꯝꯇ ꯍꯥꯏꯕꯤꯌꯨ꯫ ꯃꯁꯤ ꯌꯥꯝ ꯍꯧꯗꯦ, ꯑꯝꯇ ꯍꯥꯏꯕꯤꯌꯨ, ꯌꯥꯅꯤꯡꯕ꯭ꯔꯥ ꯌꯥꯅꯤꯡꯗꯕ꯭ꯔꯣ? ꯅꯍꯥ ꯑꯣꯏꯕꯒꯤ ꯀꯥꯟꯅꯕꯁꯦ ꯑꯗꯨꯅꯤ꯫ ꯃꯇꯝ ꯑꯃꯗ ꯃꯌꯥꯝꯁꯨ ꯌꯥꯝ ꯅꯍꯥ ꯑꯣꯏꯅ ꯆꯍꯤ 30 ꯌꯧꯅꯤꯡ ꯌꯧꯗ ꯚꯣꯠ ꯀꯥꯏ꯫ ꯄꯥꯕꯨꯡ ꯏꯁꯥꯡꯒꯤ ꯃꯈꯥꯗ ꯑꯩ ꯃꯤꯅꯤꯁꯇꯔ ꯑꯣꯏꯖꯔꯝꯃꯤ꯫ ꯄꯥꯕꯨꯡ ꯅꯨꯄꯥ ꯃꯆꯥꯒꯤ ꯃꯈꯥꯗ ꯑꯩ ꯃꯤꯅꯤꯁꯇꯔ ꯑꯣꯏꯖꯔꯝꯃꯤ꯫ ꯑꯣꯏꯕ ꯃꯇꯝꯗ ꯑꯩꯈꯣꯏꯅ ꯃꯇꯝ ꯃꯇꯝꯗꯨꯒꯤ ꯑꯣꯅꯔꯦꯕꯜ ꯆꯤꯐ ꯃꯤꯅꯤꯁꯇꯔꯁꯤꯗ ꯑꯩꯈꯣꯏꯅ ꯅꯤꯡꯉꯥꯏ ꯇꯧꯕ ꯃꯇꯝꯗ ꯑꯩꯈꯣꯏꯅ ꯈꯔ ꯈꯔ ꯐꯪꯉꯦꯕ꯫ ꯑꯗꯨꯅ ꯉꯁꯤꯁꯨ ꯑꯣꯅꯔꯦꯕꯜ ꯆꯤꯐ ꯃꯤꯅꯤꯁꯇꯔꯗ ꯉꯁꯥꯏꯒꯤ ꯑꯩ ꯏꯆꯥ ꯏꯕꯨꯡ ꯔꯣꯕꯤꯟꯗ꯭ꯔꯣꯁꯤꯅ ꯇꯣꯉꯥꯟ ꯇꯣꯉꯥꯟꯕ ꯁ꯭ꯀꯤꯝ ꯃꯌꯥꯝꯁꯦ ꯃꯥꯅ ꯅꯩꯔꯀꯥꯟꯗ ꯑꯣꯅꯔꯦꯕꯜ ꯆꯤꯐ ꯃꯤꯅꯤꯁꯇꯔꯁꯨ ꯎꯄꯥꯏ ꯂꯩꯇꯕꯅꯤꯅ, ꯃꯆꯥ ꯑꯣꯏꯕꯅꯤꯅ, ꯑꯉꯥꯡꯅꯤꯅ, ꯅꯍꯥꯅꯤꯅ, ꯃꯥꯅ ꯇꯧꯅꯤꯡꯕ ꯄ꯭ꯔꯖꯥꯒꯤ ꯄꯥꯏꯈꯠꯅꯤꯡꯉꯤꯕ ꯊꯕꯛ ꯃꯌꯥꯝꯗꯨ ꯎꯔꯀꯥꯟꯗ ꯑꯣꯅꯔꯦꯕꯜ ꯆꯤꯐ ꯃꯤꯅꯤꯁꯇꯔꯅ ꯍꯥꯏꯔꯦ, "ꯁꯔꯀꯥꯔ ꯑꯩꯈꯣꯏꯒꯤꯅꯤ, ꯅꯈꯣꯏꯒꯤ ꯁꯔꯀꯥꯔꯅꯤ, ꯂꯣꯏꯅ ꯇꯧꯔꯁꯦ" ꯍꯦꯛꯇ ꯍꯥꯏꯔꯦ꯫ ꯑꯗꯣ ꯑꯩꯅ ꯈꯟꯖꯕ ꯋꯥꯈꯜꯗꯗꯤ, ꯋꯥꯠꯑꯦꯚꯔ ꯃꯌꯥꯝ ꯄꯤꯕꯤꯕ ꯃꯦꯃꯣꯔꯦꯟꯗꯝ, ꯍꯣꯔꯦꯟ ꯑꯣꯅꯔꯦꯕꯜ ꯆꯤꯐ ꯃꯤꯅꯤꯁꯇꯔꯅꯁꯨ ꯁꯨꯃꯥꯏꯅꯃꯛ ꯍꯥꯏꯗ꯭ꯔꯒꯁꯨ, ꯑꯩꯈꯣꯏ ꯑꯣꯅꯔꯦꯕꯜ ꯆꯤꯐ ꯃꯤꯅꯤꯁꯇꯔꯗꯤ ꯁꯝꯅ ꯄꯠ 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 ꯍꯥꯏꯕ ꯑꯣꯏꯕꯅꯤꯅ, ꯍꯣꯔꯦꯟ ꯁꯣꯏꯗꯅ ꯊꯕꯛ ꯑꯣꯏꯅ ꯈꯔ ꯃꯈꯩꯗꯤ ꯁꯣꯏꯗꯅ ꯇꯧꯔꯒꯅꯤ ꯍꯥꯏꯕꯁꯤꯅ ꯑꯩꯅ ꯑꯍꯥꯟꯕ ꯊꯝꯖꯅꯤꯡꯉꯤꯁꯦ꯫ ꯃꯊꯪꯗ ꯑꯩꯈꯣꯏ ꯗꯣꯛꯇꯔ ꯄ꯭ꯔꯇꯤꯇꯥ ꯆꯦꯔꯤꯇꯦꯕꯜ ꯇ꯭ꯔꯁꯅ UFO ꯁꯖꯥꯜ ꯑꯦꯀꯥꯗꯃꯤ ꯂꯪꯉꯥꯊꯦꯜ ꯕ꯭ꯔꯥꯟꯆ ꯑꯃꯗꯤ ꯑꯥꯏꯔꯟ ꯇꯤꯝ ꯂꯪꯉꯥꯊꯦꯜꯒ ꯈꯨꯠꯁꯝꯅꯗꯨꯅ 14ꯔꯛ ꯁꯨꯕ ꯐ꯭ꯔꯤ ꯃꯦꯗꯤꯀꯦꯜ ꯀꯦꯝꯞ ꯑꯃ ꯉꯁꯤ ꯊꯧꯕꯥꯜ ꯗꯤꯁꯇ꯭ꯔꯤꯛꯀꯤ ꯂꯪꯉꯥꯊꯦꯜ ꯀꯥꯡꯖꯩꯕꯨꯡꯗ ꯂꯩꯕ ꯄꯟꯆꯥꯌꯠ ꯒꯔꯗ ꯄꯥꯡꯊꯣꯛꯈ꯭ꯔꯦ꯫ ꯗꯣꯛꯇꯔ ꯄ꯭ꯔꯇꯤꯇꯥ ꯆꯦꯔꯤꯇꯦꯕꯜ ꯇ꯭ꯔꯁꯀꯤ ꯆꯦꯌꯔꯃꯦꯟꯁꯨ ꯑꯣꯏꯔꯤꯕ ꯍꯥꯟꯅꯒꯤ ꯃꯤꯅꯤꯁꯇꯔ ꯃꯣꯏꯔꯥꯡꯊꯦꯝ ꯍꯦꯃꯟꯇꯒꯤ ꯂꯝꯖꯤꯡ ꯃꯈꯥꯗ ꯄꯥꯡꯊꯣꯛꯈꯤꯕ ꯉꯁꯤꯒꯤ ꯐ꯭ꯔꯤ ꯃꯦꯗꯤꯀꯦꯜ ꯀꯦꯝꯞ ꯑꯗꯨꯗ skin aesthetic, general medicines, gynecologies and OBS ꯑꯃꯗꯤ ꯗꯦꯟꯇꯦꯜꯒꯤ ꯗꯣꯛꯇꯔꯁꯤꯡ ꯌꯥꯎꯅ ꯗꯣꯛꯇꯔ ꯄ꯭ꯔꯇꯤꯇꯥ charitable hospital and research institute ꯈꯣꯡꯖꯣꯝꯒꯤ staff 21ꯅ ꯁꯔꯨꯛ ꯌꯥꯈꯤꯕꯒ ꯂꯣꯏꯅꯅ ꯀꯦꯝꯞ ꯑꯗꯨꯗ ꯃꯤꯑꯣꯏ 218ꯗ ꯂꯦꯝꯅ ꯂꯥꯌꯦꯡꯗꯨꯅ ꯍꯤꯗꯥꯛ ꯂꯥꯡꯊꯛꯁꯤꯡꯁꯨ ꯂꯦꯝꯅ ꯐꯪꯍꯟꯈꯤ꯫ ꯐ꯭ꯔꯤ ꯃꯦꯗꯤꯀꯦꯜ ꯀꯦꯝꯞ ꯑꯗꯨꯒ ꯃꯔꯤ ꯂꯩꯅꯅ ꯗꯣꯛꯇꯔ ꯄ꯭ꯔꯇꯤꯇꯥ ꯆꯦꯔꯤꯇꯦꯕꯜ ꯇ꯭ꯔꯁꯀꯤ ꯃꯦꯅꯦꯖꯤꯡ ꯗꯤꯔꯦꯛꯇꯔ ꯗꯣꯛꯇꯔ ꯃꯣꯅꯤꯀꯥ ꯃꯣꯏꯔꯥꯡꯊꯦꯝꯅ ꯐꯣꯡꯗꯣꯛꯈꯤꯕꯗ, ꯂꯩꯈꯤꯗ꯭ꯔꯕꯤ ꯃꯃꯥꯒꯤ ꯃꯤꯡꯗ ꯂꯤꯡꯈꯠꯈꯤꯕ ꯗꯣꯛꯇꯔ ꯄ꯭ꯔꯇꯤꯇꯥ ꯆꯦꯔꯤꯇꯦꯕꯜ ꯇ꯭ꯔꯁꯅ ꯃꯐꯝ ꯈꯨꯗꯤꯡꯗ ꯀꯣꯏꯅ ꯆꯠꯇꯨꯅ ꯐ꯭ꯔꯤ ꯃꯦꯗꯤꯀꯦꯜ ꯀꯦꯝꯞ ꯀꯌꯥ ꯄꯥꯡꯊꯣꯛꯈ꯭ꯔꯦ꯫ ꯀꯛꯆꯤꯡ ꯗꯤꯁꯇ꯭ꯔꯤꯛ ꯑꯃꯁꯨꯡ ꯊꯧꯕꯥꯜ ꯗꯤꯁꯇ꯭ꯔꯤꯛꯇ ꯍꯥꯡꯂꯤꯕ ꯔꯤꯂꯤꯐ ꯀꯦꯝꯞꯇ ꯂꯩꯔꯤꯕ IDPꯁꯤꯡꯗꯁꯨ ꯐ꯭ꯔꯤ ꯃꯦꯗꯤꯀꯦꯜ ꯀꯦꯝꯞꯁꯤꯡ ꯄꯥꯡꯊꯣꯛꯈ꯭ꯔꯦ꯫ ꯗꯣꯛꯇꯔ ꯃꯣꯅꯤꯀꯥꯅ ꯃꯈꯥ ꯇꯥꯅ ꯍꯥꯏ, ꯐ꯭ꯔꯤ ꯃꯦꯗꯤꯀꯦꯜ ꯀꯦꯝꯞ ꯑꯁꯤꯅ ꯁꯦꯜ ꯊꯨꯝꯒꯤ ꯑꯋꯥꯕ ꯑꯃꯗꯤ ꯂꯥꯞꯅ ꯆꯠꯇꯨꯅ ꯂꯥꯌꯦꯡꯕꯗ ꯊꯦꯡꯅꯔꯤꯕ ꯑꯋꯥꯕ ꯈꯔꯗꯪ ꯑꯣꯏꯔꯕꯁꯨ ꯃꯇꯦꯡ ꯄꯥꯡꯕ ꯉꯝꯅꯕꯒꯤ ꯄꯥꯟꯗꯝꯗ ꯄꯥꯡꯊꯣꯛꯄꯅꯤ꯫ ꯃꯦꯗꯤꯀꯦꯜ ꯐꯦꯁꯤꯂꯤꯇꯤ ꯃꯔꯥꯡ ꯀꯥꯏꯅ ꯐꯪꯗꯕ ꯈꯨꯡꯒꯪꯁꯤꯡꯗ ꯀꯣꯏꯅ ꯆꯠꯇꯨꯅ ꯃꯈꯥ ꯇꯥꯅ ꯐ꯭ꯔꯤ ꯃꯦꯗꯤꯀꯦꯜ ꯀꯦꯝꯞꯁꯤꯡ ꯄꯥꯡꯊꯣꯛꯈꯤꯒꯅꯤ ꯍꯥꯏꯈꯤ꯫ ꯂꯥꯛꯏꯕ ꯃꯤꯁꯤꯡꯁꯤ ꯂꯣꯏꯅ ꯌꯦꯡꯉꯒ ꯑꯩ ꯀꯣꯟꯅ ꯌꯦꯡꯖꯍꯧꯒꯦ꯫ ꯇꯧꯕꯇꯕꯨ ꯃꯤꯁꯤ ꯑꯁꯤ ꯌꯧꯅ ꯊꯦꯡꯅꯩꯁꯨ ꯄꯨꯕ ꯐꯪꯗꯦ, ꯑꯗꯩ ꯑꯅꯥꯕ ꯁꯤ ꯌꯧꯅ ꯂꯩꯔꯁꯨ ꯑꯩꯈꯣꯏ ꯈꯪꯗꯦ꯫ ꯉꯁꯤꯒꯤ ꯇꯦꯂꯤꯃꯤꯇꯤꯡꯁꯤꯗ ꯍꯣꯏ ꯂꯥꯛꯏꯕ ꯑꯗꯩ ꯗꯤꯄꯥꯔꯠꯃꯦꯟꯒꯤ ꯃꯤꯁꯤꯡꯁꯤꯗ ꯏꯕꯨꯡꯉꯣ ꯍꯦꯃꯟꯇꯅ ꯃꯇꯦꯡ ꯄꯥꯡꯂꯒ ꯑꯅꯥꯕ ꯂꯩꯕ ꯌꯥꯗꯦ ꯍꯥꯏꯗꯅ ꯃꯥꯅ ꯊꯋꯥꯏ ꯌꯥꯎꯅ ꯍꯣꯠꯅꯕꯤꯔꯤ꯫ ꯁꯤ ꯃꯇꯨꯡꯗ ꯑꯅꯥꯕꯁꯤꯡꯁꯨ ꯐꯕ ꯑꯣꯏꯒꯦ꯫ ꯑꯗꯨ ꯃꯇꯨꯡꯗ ꯑꯃꯨꯛꯀꯁꯨ ꯃꯔꯛ ꯃꯔꯛꯇ ꯆꯦꯛ ꯇꯧꯕ ꯑꯣꯏꯅ ꯏꯕꯨꯡꯉꯣꯅ ꯍꯣꯠꯅꯕꯒꯤ ꯍꯣꯠꯅꯕ ꯈꯔ ꯍꯣꯠꯅꯕꯤꯕ ꯇꯥꯔꯦ꯫ ꯃꯔꯝꯗꯤ ꯚꯔꯥ ꯂꯩꯇꯕ, ꯂꯥꯌꯦꯡ ꯁꯦꯜ ꯂꯩꯇꯕ, ꯑꯋꯥꯕꯒ ꯑꯋꯥꯕ ꯉꯥꯛꯇꯅꯤ ꯍꯧꯖꯤꯛꯁꯤ꯫ ꯍꯥꯏꯔꯤꯕꯁꯤ ꯋꯥꯔꯤꯕꯁꯤꯡ ꯑꯁꯤꯒꯤ ꯃꯇꯦꯡ ꯄꯥꯡꯕ ꯑꯣꯏꯅ ꯏꯕꯨꯡꯉꯣꯅ ꯍꯣꯠꯅꯕꯤꯔꯤꯁꯦ ꯑꯩꯈꯣꯏ ꯑꯗꯨꯛꯀꯤ ꯃꯇꯤꯛ ꯄꯦꯜꯂꯤ꯫ ꯃꯇꯨꯡꯗꯁꯨ ꯃꯔꯛ ꯃꯔꯛꯇ ꯆꯦꯛ ꯇꯧꯕꯤ꯫ ꯑꯗꯨ ꯃꯤꯁꯤ ꯁꯨꯗꯕꯁꯨ ꯌꯥꯏ, ꯁꯨꯔꯝꯕꯁꯨ ꯌꯥꯏ, ꯑꯅꯥꯕꯅꯤ, ꯆꯠꯄ ꯉꯝꯗꯕꯁꯨ ꯂꯩꯔꯝꯕ ꯌꯥꯏ꯫ ꯁꯤ ꯆꯦꯛ ꯇꯧꯔꯒ ꯑꯃꯨꯛꯇꯪ ꯑꯅꯥꯕꯁꯤꯡꯁꯤ ꯐꯍꯟꯕꯤꯌꯨ꯫ ꯅꯥꯕ ꯍꯥꯏꯕꯁꯤꯗꯤ ꯂꯥꯌꯦꯡꯕꯗꯗꯤ ꯀꯩꯁꯨ ꯅꯠꯇꯦ, ꯑꯗꯨꯒ ꯐꯕꯁꯨ ꯀꯩꯁꯨ ꯅꯠꯇꯦ, ꯐꯠꯇꯕꯁꯨ ꯀꯌꯥꯝ ꯂꯩ꯫ ꯁꯤꯁꯤꯡꯁꯤ ꯃꯉꯣꯟꯗ ꯃꯔꯛ ꯃꯔꯛꯇ ꯆꯦꯛ ꯇꯧꯕꯤꯔꯒ ꯃꯌꯥꯝꯒꯤ ꯑꯋꯥꯕꯁꯦ ꯑꯃꯨꯛꯇꯪ ꯉꯥꯛꯄꯤꯌꯨ꯫ ꯅꯨꯡꯉꯥꯏꯕ ꯐꯥꯎꯖꯩ꯫ ꯉꯁꯤ ꯑꯩꯈꯣꯏ ꯌꯥꯝ ꯅꯨꯡꯉꯥꯏꯖꯔꯦ ꯇꯧꯕꯤꯔꯤꯁꯦ꯫ ꯃꯇꯨꯡꯗꯁꯨ ꯂꯥꯛꯄ ꯉꯝꯖꯕ ꯑꯣꯏꯕꯤꯌꯨ꯫ ꯑꯁꯤ ꯌꯥꯝ ꯌꯦꯡꯖꯔꯤꯁꯤ ꯑꯩꯈꯣꯏ ꯌꯥꯝ ꯅꯨꯡꯉꯥꯏ, ꯍꯛꯆꯥꯡ ꯌꯥꯝ ꯅꯨꯡꯉꯥꯏꯖꯕ ꯐꯥꯎꯏ, ꯋꯥꯈꯜ ꯅꯨꯡꯉꯥꯏ꯫ ꯅꯨꯄꯤ ꯕꯥꯁꯛꯀꯤ ꯃꯇꯥꯡꯗ ꯀꯛꯆꯤꯡꯗ ꯊꯥ 3 ꯆꯠꯊꯒꯗꯕ ꯋꯥꯔꯛꯁꯣꯞ ꯍꯧꯗꯣꯛꯈ꯭ꯔꯦ꯫ ꯃꯅꯤꯄꯨꯔ ꯒꯣꯚꯔꯟꯃꯦꯟꯠꯀꯤ ꯑꯥꯔꯠ ꯑꯦꯟ ꯀꯜꯆꯔ ꯗꯤꯄꯥꯔꯠꯃꯦꯟꯠꯀꯤ ꯁꯦꯜꯒꯤ ꯇꯦꯡꯕꯥꯡꯒ ꯂꯣꯏꯅꯅ IM academy of culture ꯀꯛꯆꯤꯡ ꯇꯨꯔꯦꯜ ꯋꯥꯡꯃ ꯅꯤꯡꯊꯧ ꯄꯔꯦꯡꯅ ꯁꯤꯟꯗꯨꯅ ꯅꯨꯄꯤ ꯕꯥꯁꯛꯀꯤ ꯃꯇꯥꯡꯗ ꯀꯛꯆꯤꯡꯗ ꯊꯥ 3 ꯆꯠꯊꯒꯗꯕ ꯋꯥꯔꯛꯁꯣꯞ ꯑꯃꯗꯤ ꯋꯥꯟ ꯗꯦ ꯄ꯭ꯔꯗꯛꯁꯟ ꯍꯧꯗꯣꯛꯄꯒꯤ ꯊꯧꯔꯝ ꯑꯃ ꯉꯁꯤ ꯀꯛꯆꯤꯡ ꯇꯨꯔꯦꯜ ꯋꯥꯡꯃ ꯅꯤꯡꯊꯧ ꯄꯔꯦꯡꯗ ꯂꯩꯕ ꯑꯦꯀꯥꯗꯃꯤ ꯑꯁꯤꯒꯤ ꯗꯥꯟꯁ ꯇ꯭ꯔꯦꯅꯤꯡ ꯍꯣꯜꯗ ꯄꯥꯡꯊꯣꯛꯈ꯭ꯔꯦ꯫ ꯋꯥꯔꯛꯁꯣꯞ ꯑꯗꯨ ꯍꯧꯗꯣꯛꯄꯒꯤ ꯊꯧꯔꯝꯗ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ ꯏꯝꯐꯥꯜꯒꯤ ꯍꯥꯟꯅꯒꯤ ꯗꯤꯔꯦꯛꯇꯔ ꯂꯥꯏꯃꯌꯨꯝ ꯎꯄꯦꯟꯗ꯭ꯔ ꯁꯔꯃ ꯁꯥꯁꯇ꯭ꯔꯤꯅ chief gas, IM academy of ꯀꯜꯆꯔꯒꯤ ꯄ꯭ꯔꯁꯤꯗꯦꯟꯠ ꯑꯣꯏꯔꯤꯕ ZEO ꯀꯛꯆꯤꯡꯒꯤ ꯍꯥꯟꯅꯒꯤ ꯗꯤꯄ꯭ꯌꯨꯇꯤ ꯏꯟꯁꯄꯦꯛꯇꯔ ꯑꯣꯐ ꯁ꯭ꯀꯨꯜ ꯃꯣꯏꯔꯥꯡꯊꯦꯝ ꯔꯥꯖꯃꯣꯍꯟꯅ ꯄ꯭ꯔꯁꯤꯗꯦꯟꯠ, ꯑꯦꯀꯥꯗꯃꯤ ꯑꯁꯤꯒꯤ ꯁꯦꯅꯤꯌꯔ ꯃꯦꯝꯕꯔꯁꯤꯡ ꯃꯌꯥꯡꯂꯝꯕꯝ ꯑꯆꯧꯕꯤ ꯗꯦꯕꯤ ꯑꯃꯗꯤ ꯈꯨꯃꯨꯛꯆꯝ ꯒꯝꯚꯤꯅꯤ ꯗꯦꯕꯤꯅ ꯒꯦꯁ ꯑꯣꯐ ꯑꯣꯅꯔꯁꯤꯡ ꯑꯣꯏꯈꯤ꯫ ꯋꯥꯔꯛꯁꯣꯞ ꯑꯗꯨ ꯄꯥꯡꯊꯣꯛꯄꯒꯤ ꯃꯇꯥꯡꯗ IM academy of culture ꯀꯛꯆꯤꯡꯒꯤ ꯁꯦꯀ꯭ꯔꯦꯇꯔꯤ ꯃꯣꯏꯔꯥꯡꯊꯦꯝ ꯄ꯭ꯔꯦꯃꯤꯅ ꯅꯨꯡꯒꯤ ꯑꯣꯏꯕ ꯋꯥꯔꯣꯜ ꯐꯣꯡꯗꯣꯛꯈꯤ ꯍꯥꯏꯔꯤ꯫ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯀꯝꯃ꯭ꯌꯨꯅꯤꯇꯤ ꯍꯣꯜꯗ ꯁꯦꯀꯦꯟ ꯃꯦꯔꯤꯇꯣꯔꯤꯌꯁ ꯑꯦꯋꯥꯔꯗ ꯌꯦꯟꯊꯣꯛꯄꯒ ꯂꯣꯏꯅꯅ ꯁ꯭ꯇꯨꯗꯦꯟꯠꯁ ꯋꯤꯡ ꯑꯃꯗꯤ ꯋꯨꯃꯦꯟꯁ ꯋꯤꯡꯒꯤ ꯑꯣꯊ ꯇꯦꯀꯤꯡ ꯄꯥꯡꯊꯣꯛꯈ꯭ꯔꯦ꯫ ꯀ꯭ꯋꯥꯛꯇꯥꯗꯒꯤ ꯀ꯭ꯂꯥꯁ 10 ꯑꯃꯗꯤ 12 ꯑꯦꯛꯖꯥꯝ ꯊꯥꯗꯨꯅ ꯃꯥꯏ ꯄꯥꯛꯂꯕꯁꯤꯡꯗ ꯄꯨꯛꯅꯤꯡ ꯊꯧꯒꯠꯄ ꯑꯣꯏꯅ ꯃꯅꯥ ꯌꯦꯟꯊꯣꯛꯄꯒꯤ ꯊꯧꯔꯝ ꯑꯗꯨꯗ ꯊꯣꯉꯥꯝ ꯁꯥꯟꯇꯤ ꯁꯤꯡ, MLA ꯃꯣꯏꯔꯥꯡ AC, ꯃꯧꯂꯥꯅꯥ ꯍꯥꯐꯤꯖꯨꯗꯤꯟ, ꯉꯥꯛꯄꯤꯒꯅꯤ, ꯍꯥꯐꯤꯖꯨꯗꯤꯟꯅ ꯄ꯭ꯔꯁꯤꯗꯦꯟꯠ, MPYA Miraj ꯁꯥꯍ ꯀꯣꯔꯤꯃꯌꯨꯝ, MD new TV, N Samson ꯁꯤꯡ, OC ꯐꯒꯥꯛꯆꯥꯎ ꯌꯦꯈꯥꯏ ꯄꯨꯂꯤꯁ ꯁ꯭ꯇꯦꯁꯟ, ꯁꯪꯒꯣꯝꯁꯨꯝꯕꯝ ꯑꯟꯋꯔ ꯑꯂꯤ, ꯆꯤꯐ ꯑꯦꯗꯚꯥꯏꯖꯔ ꯑꯝꯄꯤꯌꯥ, ꯃꯌꯥꯡꯃꯌꯨꯝ ꯑꯖꯥꯗ ꯈꯥꯟ, ꯑꯦꯗꯚꯥꯏꯖꯔ ꯑꯝꯄꯤꯌꯥ ꯑꯃꯗꯤ ꯆꯦꯁꯝ ꯍꯅꯤꯐ ꯁꯥꯍ, ꯖꯦꯅꯔꯦꯜ ꯁꯦꯀ꯭ꯔꯦꯇꯔꯤ ꯑꯀꯤꯕꯣꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯀ꯭ꯂꯥꯁ 10ꯒꯤ ꯑꯣꯏꯅ ꯃꯍꯩꯔꯣꯏ 18 ꯑꯃꯗꯤ ꯀ꯭ꯂꯥꯁ 12ꯀꯤ ꯑꯣꯏꯅ ꯃꯍꯩꯔꯣꯏ ꯅꯤꯄꯥꯟꯗ ꯑꯦꯋꯥꯔꯗ ꯄꯤꯈꯤ꯫ ꯑꯝꯄꯤꯌꯥꯅ ꯃꯍꯩꯔꯣꯏꯁꯤꯡꯕꯨ ꯄꯨꯛꯅꯤꯡ ꯊꯧꯒꯠꯄ ꯑꯣꯏꯅ ꯁꯥꯔꯇꯤꯐꯤꯀꯦꯠ ꯑꯃꯗꯤ ꯗꯤꯛꯁꯅꯔꯤ ꯄꯤꯈꯤꯕ ꯑꯗꯨꯒꯤ ꯅꯨꯡꯒꯤ ꯑꯣꯏꯕ ꯋꯥꯈꯜꯂꯣꯟꯗꯤ ꯐꯣꯟꯗ ꯑꯈꯪꯗꯕ ꯈꯨꯗꯤꯡꯃꯛ ꯌꯦꯡꯕ ꯌꯥꯔꯦ ꯍꯥꯏꯅ ꯌꯦꯡꯕꯗ ꯐꯣꯟꯗ ꯋꯥꯈꯜ ꯆꯣꯏꯊꯣꯛꯈꯤꯒꯗꯕꯒꯤ ꯃꯍꯨꯠꯇ ꯂꯥꯏꯔꯤꯛ ꯄꯥꯔꯤꯉꯩꯗ ꯍꯦꯟꯅ ꯄꯨꯛꯅꯤꯡ ꯆꯪꯅ ꯐꯣꯟꯗꯒꯤ ꯂꯥꯞꯅ ꯂꯩꯅꯅꯕ ꯗꯤꯛꯁꯅꯔꯤ ꯑꯁꯤ ꯈꯨꯠꯁꯤꯟꯅꯕꯅꯤ ꯍꯥꯏꯔꯤ꯫ ꯑꯝꯄꯤꯌꯥꯔꯒꯤ ꯈꯨꯗꯣꯜꯕꯨ ꯃꯍꯩꯔꯣꯏꯁꯤꯡꯅ ꯃꯒꯨꯟ ꯂꯩꯅ ꯁꯤꯖꯤꯟꯅꯕꯤꯌꯨ ꯍꯥꯏꯅ ꯑꯄꯤꯜ ꯇꯧꯔꯛꯂꯤ꯫ ꯂꯣꯏꯅꯅ ꯑꯝꯄꯤꯌꯥꯔꯒꯤ ꯊꯕꯛ ꯊꯧꯔꯝ ꯍꯦꯟꯅ ꯃꯄꯨꯡ ꯐꯥꯅꯕꯒꯤꯗꯃꯛꯇ ꯁ꯭ꯇꯨꯗꯦꯟꯠꯁ ꯋꯤꯡ ꯍꯥꯡꯗꯣꯛꯄꯅꯤ ꯍꯥꯏꯔꯤ꯫ ꯁ꯭ꯇꯨꯗꯦꯟꯠꯁ ꯋꯤꯡ ꯑꯁꯤꯅ ꯀ꯭ꯋꯥꯛꯇꯥꯗ ꯆꯂꯥꯏꯔꯤꯕ ꯁ꯭ꯀꯨꯜꯁꯤꯡ ꯑꯁꯤ ꯃꯤꯠꯌꯦꯡ ꯊꯝꯗꯨꯅ ꯑꯁꯣꯏ ꯑꯔꯥꯟ ꯄꯨꯝꯅꯃꯛ ꯈꯟꯅꯔꯒ ꯑꯁꯣꯏꯕꯁꯤꯡ ꯆꯨꯝꯊꯣꯛꯄ, ꯕꯣꯁꯦꯝꯒꯤ ꯔꯨꯜ ꯑꯦꯟ ꯔꯦꯒꯨꯂꯦꯁꯟꯁ ꯉꯥꯛꯇꯕꯁꯤꯡ ꯕꯣꯁꯦꯝꯒ ꯈꯨꯠꯁꯝꯅꯔꯒ ꯃꯤꯠꯌꯦꯡ ꯊꯝꯂꯛꯄꯗ ꯁ꯭ꯀꯨꯜꯁꯤꯡꯅ ꯁꯄꯣꯔꯠ ꯇꯧꯕꯤꯌꯨ ꯍꯥꯏꯔꯤ꯫ ꯑꯃꯁꯨꯡ ꯋꯨꯃꯦꯟꯁ ꯋꯤꯡ ꯂꯤꯡꯈꯠꯂꯤꯕ ꯑꯁꯤꯅ ꯍꯥꯟꯅꯗꯒꯤ ꯑꯝꯄꯤꯌꯥꯔꯒꯤ ꯁꯔꯨꯛ ꯑꯃ ꯑꯣꯏꯅ ꯂꯩꯕꯅꯤ, ꯑꯗꯨꯕꯨ ꯍꯦꯟꯅ ꯄꯥꯛꯊꯣꯛ ꯆꯥꯎꯊꯣꯛꯅꯕꯒꯤꯗꯃꯛꯇ ꯋꯨꯃꯦꯟꯁ ꯋꯤꯡ ꯍꯥꯡꯗꯣꯛꯄꯅꯤ꯫ ꯍꯥꯏꯔꯤꯕ ꯋꯤꯡ ꯑꯁꯤꯅ ꯊꯕꯛ ꯊꯧꯔꯝ ꯈꯨꯗꯤꯡꯃꯛꯇ ꯅꯨꯄꯤꯒꯤ ꯗꯔꯀꯥꯔ ꯌꯥꯝꯅ ꯂꯩꯔꯛꯏ꯫ ꯁꯣꯠꯊꯔꯕ ꯄꯥꯡꯒꯜ ꯅꯨꯄꯤꯁꯤꯡ ꯑꯁꯤꯕꯨ ꯉꯥꯛ ꯁꯦꯟꯅꯅꯕ ꯑꯦꯋꯥꯔꯅꯦꯁ ꯄꯤꯕꯁꯨ ꯍꯧꯔꯒꯅꯤ ꯍꯥꯏꯔꯤ꯫ ꯑꯝꯄꯤꯌꯥꯔ ꯀꯥꯎꯟꯁꯤꯜ ꯑꯣꯏꯕ ꯐꯥꯔꯁꯇ ꯑꯝꯄꯤꯌꯥꯔꯅ ꯁ꯭ꯇꯨꯗꯦꯟꯠ ꯋꯤꯡ ꯑꯃ ꯍꯥꯞꯆꯤꯜꯂꯒ, ꯋꯨꯃꯦꯟ ꯋꯤꯡ ꯑꯃ ꯍꯥꯞꯆꯤꯜꯂꯒ, ꯑꯩꯈꯣꯏ ꯀꯃꯥꯏꯅ ꯇꯧꯔꯒ ꯑꯝꯄꯤꯌꯥꯔꯁꯦ ꯃꯄꯥꯟ ꯄꯥꯎꯇꯥꯕꯒꯤ ꯃꯌꯥꯝ ꯌꯦꯡꯕꯗ ꯑꯩꯈꯣꯏꯗ ꯑꯆꯧꯕ ꯄꯣꯠꯁꯛ ꯑꯃꯈꯛꯇ ꯄꯥꯡꯒꯅꯤ ꯍꯥꯏꯕꯁꯦ ꯑꯩ ꯑꯝꯄꯤꯌꯥꯔ ꯇꯧꯕ ꯉꯝꯖꯗꯦ꯫ ꯃꯔꯝꯗꯤ ꯍꯧꯖꯤꯛ ꯍꯧꯖꯤꯛ ꯄ꯭ꯔꯤꯊꯤꯕꯤꯒꯤ ꯑꯀꯟꯕ ꯈꯣꯡꯆꯠꯁꯤꯗ ꯃꯔꯨꯞꯀꯤ ꯋꯨꯃꯦꯟ ꯏꯝꯄꯥꯋꯔꯃꯦꯟ, ꯅꯨꯄꯤꯒꯤ ꯄꯥꯋꯔ ꯄꯤꯔꯀꯥꯟꯗ ꯃꯔꯨꯞꯁꯦ ꯃꯥꯡꯖꯤꯜ ꯊꯥꯕ, ꯑꯩꯈꯣꯏꯗ ꯃꯥꯡꯖꯤꯜ ꯊꯥꯕ ꯑꯗꯨꯒꯨꯝꯕ ꯄꯤꯔꯛꯏꯕ ꯃꯔꯨꯞꯀꯤ ꯑꯆꯧꯕ ꯑꯗꯨꯒꯨꯝꯕ ꯋꯥꯈꯜꯂꯣꯟ ꯑꯣꯏꯅ ꯆꯠꯁꯤꯜꯂꯛꯏꯕ ꯃꯇꯝꯁꯤꯗ ꯑꯝꯄꯤꯌꯥꯔꯅ ꯄꯥꯎꯇꯥꯕ ꯋꯨꯃꯦꯟ ꯋꯤꯡ ꯑꯃ ꯍꯥꯡꯗꯣꯛꯂꯦ ꯍꯥꯏꯕꯁꯦ ꯑꯩ ꯑꯗꯨꯛꯀꯤ ꯃꯇꯤꯛ ꯑꯩ ꯌꯥꯝ ꯆꯥꯎꯊꯣꯛꯆꯩ꯫ ꯃꯁꯤꯗ ꯑꯩ ꯅꯨꯡꯉꯥꯏꯖꯩ꯫ ꯑꯝꯄꯤꯌꯥꯔ ꯅꯨꯄꯤꯁꯤꯡꯅꯦꯕ ꯑꯩ ꯑꯗꯨꯝ ꯑꯩ ꯁꯣꯏꯗꯅꯃꯛꯀꯤ ꯁꯨꯝ ꯑꯩ ꯁꯣꯏꯗꯅꯃꯛꯀꯤ ꯁꯛꯁꯦꯁ ꯑꯣꯏꯒꯅꯤ ꯍꯥꯏꯕꯒꯤ ꯊꯥꯖꯕ ꯊꯝꯖꯩ꯫ ꯑꯗꯨꯒ ꯂꯣꯏꯅꯅ ꯑꯝꯄꯤꯌꯥꯔꯅ ꯄꯥꯡꯊꯣꯔꯛꯄ ꯈꯣꯠꯄ ꯁꯥꯇ꯭ꯔꯁꯤꯡꯒꯤ ꯑꯃ ꯌꯥꯎꯔꯒꯗꯤ ꯑꯩꯈꯣꯏꯅ ꯍꯧꯖꯤꯛ ꯌꯦꯡꯕꯗ ꯄ꯭ꯔꯤꯊꯤꯕꯤꯁꯤꯗ ꯂꯩꯔꯤꯕ ꯍꯧꯖꯤꯛꯁꯤ ꯄ꯭ꯔꯤꯊꯤꯕꯤꯁꯤꯒꯤ ꯄꯣꯄꯨꯂꯦꯁꯟꯁꯤ 40% ꯌꯨꯠ ꯑꯣꯏ, 40%꯫ ꯑꯗꯨꯅ ꯑꯁꯤꯒꯨꯝꯕ ꯌꯨꯠꯁꯤꯗ ꯃꯈꯣꯏꯒꯤ ꯆꯞ ꯆꯥꯕ ꯊꯧꯗꯥꯡ ꯄꯤꯗꯕ ꯃꯇꯝꯗ ꯄ꯭ꯔꯤꯊꯤꯕꯤꯁꯤꯗ National Youth Project, NYP, Manipur state ꯀꯥꯎꯟꯁꯤꯜꯒꯤ ꯖꯦꯅꯔꯦꯜ ꯑꯦꯁꯦꯝꯕ꯭ꯂꯤ 2026 ꯉꯁꯤ ꯊꯧꯕꯥꯜ ꯗꯤꯁꯇ꯭ꯔꯤꯛꯀꯤ ꯈꯥꯉꯕꯣꯛ ꯄꯥꯔꯠ 1 ꯈꯨꯂꯥꯛꯄꯝ ꯂꯩꯀꯥꯏꯗ ꯂꯩꯕ ꯂꯂꯥ ꯃꯥꯟꯗꯣꯞꯇ ꯄꯥꯡꯊꯣꯛꯈ꯭ꯔꯦ꯫ ꯊꯧꯔꯝ ꯑꯗꯨꯗ YK college ꯋꯥꯡꯖꯤꯡꯒꯤ ꯄ꯭ꯔꯤꯟꯁꯤꯄꯥꯜ ꯗꯣꯛꯇꯔ ꯈꯨꯟꯗ꯭ꯔꯥꯛꯄꯝ ꯖꯣꯒꯦꯟꯗ꯭ꯔꯣ ꯁꯤꯡꯅ ꯑꯊꯣꯏꯕ ꯃꯤꯊꯨꯡꯂꯦꯟ, NYP Manipur state ꯀꯥꯎꯟꯁꯤꯜꯒꯤ ꯄ꯭ꯔꯁꯤꯗꯦꯟꯠ ꯌꯨꯝꯅꯥꯝ ꯈꯣꯒꯦꯟ ꯁꯤꯡꯅ ꯊꯧꯔꯝ ꯃꯄꯨ, ꯈꯥꯉꯕꯣꯛ ꯖꯤꯂꯥ ꯄꯔꯤꯁꯠꯀꯤ ꯑꯦꯛꯁ ꯃꯦꯝꯕꯔ ꯈꯨꯟꯗ꯭ꯔꯥꯛꯄꯝ ꯔꯥꯖꯃꯣꯍꯟ ꯁꯤꯡ, ꯈꯣ ꯈꯣ ꯐꯦꯗꯔꯦꯁꯟ ꯑꯣꯐ ꯏꯟꯗꯤꯌꯥꯒꯤ ꯚꯥꯏꯁ ꯄ꯭ꯔꯁꯤꯗꯦꯟꯠ ꯃꯣꯏꯔꯥꯡꯊꯦꯝ ꯃꯙꯨꯁꯨꯗꯟ ꯁꯤꯡ, ꯋꯤꯖꯗꯝ ꯐꯥꯎꯟꯗꯦꯁꯟ ꯈꯥꯉꯕꯣꯛꯀꯤ ꯐꯥꯎꯟꯗꯔ ꯀꯝ ꯄ꯭ꯔꯤꯟꯁꯤꯄꯥꯜ ꯂꯥꯏꯁ꯭ꯔꯝ ꯁꯣꯚꯥ ꯁꯤꯡ, ꯑꯊꯣꯛꯄꯝ ꯏꯟꯁꯦꯟ ꯒ꯭ꯌꯥꯁ ꯁꯔꯚꯤꯁ, ꯑꯊꯣꯛꯄꯝꯒꯤ ꯄ꯭ꯔꯣꯄꯥꯏꯇꯔ ꯑꯣꯀ꯭ꯔꯝ ꯕꯨꯙꯤ ꯁꯤꯡ, KM blooming higher secondary school ꯈꯥꯉꯕꯣꯛꯀꯤ principal doctor ꯈꯨꯟꯗ꯭ꯔꯥꯛꯄꯝ ꯔꯣꯃꯦꯟ ꯀꯨꯃꯥꯔ ꯃꯉꯥꯡ, IWCDCꯒꯤ ꯁꯦꯀ꯭ꯔꯦꯇꯔꯤ ꯑꯦꯅꯤ ꯃꯪꯁꯇꯥꯕꯝ ꯑꯃꯗꯤ ꯅꯦꯁꯅꯦꯜ ꯌꯨꯊ ꯄ꯭ꯔꯣꯖꯦꯛꯠ ꯃꯅꯤꯄꯨꯔꯒꯤ ꯁꯦꯀ꯭ꯔꯦꯇꯔꯤ E ꯅꯟꯗꯔꯥꯅꯤ ꯗꯦꯕꯤꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯗꯣꯛꯇꯔ ꯕꯁꯟꯇ, L Bijoykumar ꯁꯤꯡ ꯑꯃꯗꯤ KH ꯂꯤꯂꯥꯆꯟꯗ꯭ꯔꯅ NYPꯒꯤ ꯑꯦꯝꯁ ꯑꯃꯗꯤ ꯑꯣꯕꯖꯦꯛꯇꯤꯚꯀꯤ ꯃꯇꯥꯡꯗ ꯔꯤꯁꯔꯆ ꯄꯔꯁꯟ ꯑꯣꯏꯅ ꯋꯥ ꯉꯥꯡꯈꯤ꯫ ꯋꯦꯁ ꯄꯤꯀꯔꯁꯤꯡꯗ ꯂꯩꯉꯥꯛꯅ ꯑꯍꯦꯟꯕ ꯃꯤꯠꯌꯦꯡ ꯆꯪꯕꯤꯕ ꯃꯊꯧ ꯇꯥꯏ ꯍꯥꯏꯅ ꯏꯀꯣ ꯅꯦꯠꯋꯔꯛ ꯃꯅꯤꯄꯨꯔꯒꯤ ꯄ꯭ꯔꯁꯤꯗꯦꯟꯠ ꯁꯤꯡꯊꯥꯉꯥꯝꯕ ꯂꯥꯏꯁ꯭ꯔꯝꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯅ ꯍꯥꯏ, 45ꯁꯨꯕ ꯑꯣꯏꯅ ꯄ꯭ꯂꯥꯁꯇꯤꯛ ꯕꯣꯇꯜ ꯑꯃꯗꯤ ꯑꯇꯩ ꯄ꯭ꯂꯥꯁꯇꯤꯛꯀꯤ ꯄꯣꯠꯂꯝꯁꯤꯡ ꯔꯤꯁꯥꯏꯀꯜ ꯇꯧꯅꯕ, ꯄ꯭ꯂꯥꯁꯇꯤꯛ ꯄꯣꯂꯨꯁꯟ ꯍꯟꯊꯍꯟꯅꯕ ꯏꯀꯣ ꯅꯦꯠꯋꯔꯛ ꯃꯅꯤꯄꯨꯔꯅ ꯍꯩꯔꯣꯛꯀꯤ ꯇꯣꯉꯥꯟ ꯇꯣꯉꯥꯟꯕ ꯁꯦꯜꯐ ꯍꯦꯜꯞ ꯒ꯭ꯔꯨꯞꯁꯤꯡꯅ ꯈꯣꯝꯖꯤꯟ ꯇꯥꯁꯤꯜꯂꯛꯄ ꯄ꯭ꯂꯥꯁꯇꯤꯛ ꯕꯣꯇꯜ ꯑꯃꯗꯤ ꯑꯇꯩ ꯄ꯭ꯂꯥꯁꯇꯤꯛꯀꯤ ꯄꯣꯠꯂꯝ ꯂꯧꯈꯠꯄꯒꯤ ꯊꯕꯛ ꯆꯠꯊꯔꯤ꯫ ꯑꯃꯔꯣꯝꯗ ꯁꯤꯖꯤꯟꯅꯕ ꯂꯣꯏꯔꯕ ꯄꯣꯠꯂꯝꯁꯤꯡ ꯁꯦꯒ꯭ꯔꯤꯒꯦꯁꯟ ꯇꯧꯔꯒ ꯃꯐꯝ ꯆꯥꯕꯗ ꯊꯝꯂꯒ ꯑꯃꯨꯛ ꯍꯟꯅ ꯀꯥꯟꯅꯕ ꯍꯤꯔꯝꯗ ꯁꯤꯖꯤꯟꯅꯕ ꯑꯁꯤꯅ ꯃꯔꯝ ꯑꯣꯏꯔꯒ ꯀꯥꯟꯅꯗ꯭ꯔꯦ ꯈꯟꯗꯨꯅ ꯍꯨꯟꯗꯣꯛꯂꯝꯕ ꯄꯣꯠꯂꯝꯁꯤꯡ ꯁꯦꯜ ꯑꯣꯟꯊꯣꯛꯄꯒꯤ ꯅꯨꯡꯉꯥꯏꯕ ꯑꯃ ꯂꯥꯛꯂꯦ꯫ ꯃꯁꯤꯅ ꯂꯨꯕ ꯅꯥꯟꯕꯗꯁꯨ ꯑꯣꯏꯍꯜꯂꯦ, ꯑꯗꯨꯒ ꯋꯦꯁ ꯄꯤꯀꯔꯁꯤꯡꯗꯁꯨ ꯍꯦꯟꯅ ꯍꯦꯟꯅ ꯈꯨꯟꯅꯕꯒꯤ ꯑꯅꯧꯕ ꯏꯅꯣꯠ ꯑꯃ ꯄꯤꯕꯤꯕꯒ ꯂꯣꯏꯅꯅ ꯁꯦꯜ ꯐꯪꯕꯒꯤ ꯅꯨꯡꯉꯥꯏꯕ ꯑꯃ ꯑꯣꯏꯔꯤ꯫ ꯋꯦꯁ ꯄꯤꯀꯔꯁꯤꯡꯗꯁꯨ ꯃꯔꯤ ꯂꯩꯅꯕ ꯗꯤꯄꯥꯔꯠꯃꯦꯟꯠꯁꯤꯡꯅꯁꯨ ꯑꯍꯦꯟꯕ ꯃꯇꯦꯡ ꯄꯥꯡꯕꯤꯕ ꯗꯔꯀꯥꯔ ꯑꯣꯏꯔꯤ, ꯑꯗꯨꯒ ꯄ꯭ꯂꯥꯁꯇꯤꯛ ꯄꯣꯂꯨꯁꯟ ꯍꯟꯊꯍꯟꯅꯕ ꯃꯤꯌꯥꯝ ꯄꯨꯟꯅ ꯍꯣꯠꯅꯃꯤꯟꯅꯕꯒꯤ ꯇꯉꯥꯏꯐꯗꯕ ꯂꯩꯔꯤ ꯍꯥꯏꯅ ꯆꯦꯔꯣꯜ ꯑꯁꯤꯅ ꯃꯈꯥ ꯇꯥꯔꯤ꯫ 45ꯔꯛꯁꯨꯕ ꯑꯣꯏꯅ ꯉꯁꯤꯁꯨ ꯄ꯭ꯂꯥꯁꯇꯤꯛ ꯕꯣꯇꯜꯁꯤꯡ ꯃꯐꯝ ꯆꯥꯅ ꯊꯝꯂꯒ ꯔꯤꯁꯥꯏꯀꯜ ꯇꯧꯅꯅꯕ, ꯄ꯭ꯂꯥꯁꯇꯤꯛ ꯄꯣꯂꯨꯁꯟ ꯍꯟꯊꯍꯟꯅꯅꯕ ꯏꯀꯣ ꯅꯦꯠꯋꯔꯛ ꯃꯅꯤꯄꯨꯔꯅ ꯍꯩꯔꯣꯛꯀꯤ ꯇꯣꯉꯥꯟ ꯇꯣꯉꯥꯟꯕ ꯁꯦꯜꯐ ꯍꯦꯜꯞ ꯒ꯭ꯔꯨꯞ ꯃꯦꯝꯕꯔꯁꯤꯡꯅ ꯈꯣꯝꯖꯤꯟ ꯇꯥꯁꯤꯜꯂꯛꯄ ꯄ꯭ꯂꯥꯁꯇꯤꯛ ꯕꯣꯇꯜ ꯑꯃꯗꯤ ꯑꯇꯩ ꯄ꯭ꯂꯥꯁꯇꯤꯛꯀꯤ ꯄꯣꯠꯂꯝꯁꯤꯡ ꯂꯧꯈꯠꯄꯒꯤ ꯊꯕꯛ ꯑꯗꯨ ꯆꯠꯊꯖꯕꯅꯤ꯫ ꯄ꯭ꯂꯥꯁꯇꯤꯛ ꯕꯣꯇꯜ ꯑꯃꯗꯤ ꯄ꯭ꯂꯥꯁꯇꯤꯛꯀꯤ ꯑꯣꯏꯕ ꯄꯣꯠꯂꯝꯁꯤꯡ ꯃꯐꯝ ꯆꯥꯅ ꯇꯥꯁꯤꯜꯂꯒ ꯊꯝꯕꯤꯔꯒ ꯍꯩꯔꯣꯛ ꯄꯥꯔꯠ 1, ꯄꯥꯔꯠ 2, ꯄꯥꯔꯠ 3 ꯄ꯭ꯂꯥꯁꯇꯤꯛ ꯀꯂꯦꯛꯁꯟ ꯁꯦꯟꯇꯔꯗꯒꯤ ꯍꯥꯏꯔꯤꯕ ꯁꯦꯜꯐ ꯍꯦꯜꯞ ꯒ꯭ꯔꯨꯞꯁꯤꯡꯅ ꯊꯝꯃꯝꯕꯁꯤꯡ ꯂꯧꯈꯠꯆꯕꯅꯤ꯫ ꯃꯁꯤ ꯂꯧꯈꯠꯆꯕꯁꯤꯅ ꯃꯔꯝ ꯑꯣꯏꯔꯀꯥꯟꯗ ꯂꯨꯕ ꯅꯥꯟꯕꯁꯨ ꯑꯣꯏꯍꯜꯂꯦ, ꯑꯗꯨꯒ ꯏꯟꯚꯥꯏꯔꯟꯃꯦꯟꯠ ꯀꯟꯕꯗꯁꯨ ꯃꯇꯦꯡ ꯄꯥꯡꯍꯜꯂꯦ꯫ ꯃꯥꯂꯦꯝꯒꯤ ꯑꯣꯏꯅ ꯍꯣꯡꯂꯛꯏꯕ ꯁꯤꯒꯨꯝꯂꯕ ꯀ꯭ꯂꯥꯏꯃꯦꯠ ꯆꯦꯟꯖꯀꯤ ꯆꯩꯊꯦꯡꯁꯤꯗ ꯄ꯭ꯂꯥꯁꯇꯤꯛ ꯄꯣꯂꯨꯁꯟꯅ ꯑꯆꯧꯕ ꯆꯩꯊꯦꯡ ꯄꯤꯕꯒꯤ ꯑꯗꯨꯒꯨꯝꯕ ꯇꯥꯟꯖꯥ ꯑꯗꯨ ꯑꯣꯏꯔꯛꯂꯤꯕꯅꯤ꯫ ꯃꯁꯤꯒꯤ ꯃꯔꯛꯇ ꯍꯧꯖꯤꯛꯇꯤ ꯃꯥꯏꯀ꯭ꯔꯣ ꯄ꯭ꯂꯥꯁꯇꯤꯛ ꯍꯥꯏꯕ ꯑꯆꯧꯕ ꯁꯤꯡꯅꯕ ꯑꯃꯁꯨ ꯂꯥꯛꯂꯦ꯫ ꯏꯀꯣꯁꯤꯁꯇꯦꯝ ꯑꯁꯤ ꯕꯦꯂꯦꯟꯁ ꯑꯣꯏꯅ ꯊꯝꯅꯕ ꯍꯣꯠꯅꯕ ꯃꯇꯝꯗ ꯑꯃꯣꯠ ꯑꯀꯥꯏꯁꯤꯡ ꯃꯐꯝ ꯆꯥꯅ ꯂꯣꯏꯁꯤꯟꯕ, ꯄ꯭ꯂꯥꯁꯇꯤꯛ ꯄꯣꯂꯨꯁꯟ ꯊꯣꯛꯍꯟꯗꯕ, ꯎ ꯋꯥ ꯃꯔꯥꯡ ꯀꯥꯏꯅ ꯊꯥꯕ, ꯑꯩꯈꯣꯏꯒꯤ ꯑꯀꯣꯏꯕ ꯂꯨꯅ ꯅꯥꯟꯅ ꯊꯝꯅꯕ ꯍꯣꯠꯅꯕ ꯑꯃꯗꯤ ꯃꯤꯑꯣꯏꯕꯇ ꯅꯠꯇꯅ ꯖꯤꯕ ꯄꯥꯟꯕꯁꯤꯡ ꯑꯁꯦ ꯃꯥꯂꯦꯝꯁꯤꯗ ꯌꯥꯝꯅ ꯃꯁꯥ ꯃꯎ ꯐꯅ ꯂꯩꯅꯕ ꯍꯣꯠꯅꯕ ꯃꯇꯝꯗ ꯇꯣꯉꯥꯟ ꯇꯣꯉꯥꯟꯕ ꯑꯩꯈꯣꯏ ꯑꯃꯣꯠ ꯑꯀꯥꯏꯁꯤꯡꯁꯦ ꯃꯁꯤ ꯂꯣꯏꯁꯤꯜꯍꯟꯕ ꯃꯊꯧ ꯇꯥꯏ꯫ ꯏꯟꯚꯥꯏꯔꯟꯃꯦꯟꯠ ꯀꯟꯅꯅꯕ ꯇꯣꯉꯥꯟ ꯇꯣꯉꯥꯟꯕ ꯊꯕꯛ ꯊꯧꯔꯝꯁꯤꯡ ꯆꯪꯁꯤꯟꯕ ꯃꯊꯧ ꯇꯥꯏ꯫ ꯑꯩꯈꯣꯏꯅ ꯄ꯭ꯂꯥꯁꯇꯤꯛ ꯑꯃꯗꯤ ꯑꯇꯩ ꯄꯣꯠꯂꯝꯁꯤꯡ ꯁꯤꯖꯤꯟꯅꯕ ꯂꯣꯏꯔꯕ ꯄꯣꯠꯂꯝꯁꯤꯡ ꯁꯦꯒ꯭ꯔꯤꯒꯦꯠ ꯇꯧꯔꯒ ꯃꯐꯝ ꯆꯥꯅ ꯊꯝꯃꯒ ꯀꯥꯟꯅꯕ ꯍꯤꯔꯝꯗ ꯑꯃꯨꯛ ꯍꯟꯅ ꯁꯤꯖꯤꯟꯅꯕꯁꯤꯅ ꯃꯔꯝ ꯑꯣꯏꯔꯀꯥꯟꯗ ꯉꯁꯤꯗꯤ ꯑꯩꯈꯣꯏꯅ ꯀꯥꯟꯅꯗ꯭ꯔꯦ ꯈꯜꯂꯒ ꯍꯨꯟꯗꯣꯛꯑꯝꯕ ꯑꯔꯦꯝꯕ ꯁꯤꯖꯤꯟꯅꯕ ꯂꯣꯏꯔꯕ ꯄꯣꯠꯂꯝꯁꯤꯡ ꯁꯦꯜ ꯑꯣꯟꯊꯣꯛꯄꯒꯤ ꯑꯗꯨꯒꯨꯝꯕ ꯅꯨꯡꯉꯥꯏꯕ ꯑꯃ ꯂꯥꯛꯂꯦ꯫ ꯃꯁꯤꯅ ꯂꯨꯕ ꯅꯥꯟꯕꯁꯨ ꯑꯣꯏꯍꯜꯂꯦ, ꯈꯨꯜꯂꯤꯕꯁꯤꯡꯗꯁꯨ ꯍꯦꯟꯅ ꯍꯦꯟꯅ ꯈꯨꯟꯅꯤꯡꯕꯒꯤ ꯑꯅꯧꯕ ꯏꯅꯣꯠ ꯑꯃ ꯄꯤꯕꯤꯕꯒ ꯂꯣꯏꯅꯅ ꯁꯦꯜ ꯐꯪꯕꯒꯤ ꯅꯨꯡꯉꯥꯏꯕ ꯑꯗꯨ ꯑꯣꯏꯔꯤ꯫ ꯑꯁꯤꯒꯨꯝꯕ ꯀꯌꯥ ꯑꯁꯤ ꯑꯩꯈꯣꯏ ꯈꯪꯃꯤꯟꯅꯔꯀꯥꯟꯗ ꯂꯩꯔꯤꯕ ꯇꯣꯉꯥꯟ ꯇꯣꯉꯥꯟꯕ ꯗꯤꯄꯥꯔꯠꯃꯦꯟꯁꯤꯡꯅꯁꯨ ꯑꯃꯣꯠ ꯑꯀꯥꯏ ꯂꯣꯏꯁꯤꯟꯅꯕ ꯍꯣꯠꯅꯔꯤꯕ ꯃꯤꯑꯣꯏꯁꯤꯡꯗ ꯍꯦꯟꯅ ꯃꯤꯠꯌꯦꯡ ꯆꯪꯕꯤꯕ, ꯑꯗꯨꯒ ꯇꯣꯉꯥꯟ ꯇꯣꯉꯥꯟꯕ ꯊꯕꯛ ꯊꯧꯔꯝ ꯀꯌꯥ ꯄꯥꯏꯈꯠꯄꯤꯔꯀꯥꯟꯗ ꯂꯝꯗꯝꯁꯦ ꯈ꯭ꯋꯥꯏꯗꯒꯤ ꯍꯦꯟꯅ ꯂꯨꯕ ꯅꯥꯟꯕ ꯂꯝꯗꯝ ꯑꯃ ꯑꯣꯏꯍꯟꯕꯗ ꯄꯨꯝꯅꯃꯛꯅ ꯍꯣꯠꯅꯕꯤꯕ ꯃꯊꯧ ꯇꯥꯏ꯫ ꯃꯤꯂꯥꯜꯒꯤ ꯄ꯭ꯔꯁꯤꯗꯦꯟꯠ W ꯒꯣꯖꯣꯅ ꯃꯅꯨꯡ ꯃꯇꯝ ꯆꯥꯗꯅ ꯇꯥꯏꯕꯪꯄꯥꯟ ꯊꯥꯗꯣꯛꯈꯤꯕꯗ ꯍꯩꯔꯤꯀꯣꯟꯅ ꯑꯋꯥꯕ ꯐꯣꯡꯗꯣꯔꯛꯂꯤ꯫ ꯃꯇꯝ ꯁꯥꯡꯅ ꯂꯩꯕꯥꯛ ꯃꯤꯌꯥꯝꯒꯤ ꯑꯃꯗꯤ ꯏꯔꯣꯜ ꯏꯌꯦꯛꯄꯨ ꯆꯥꯎꯈꯠꯍꯟꯅꯕꯒꯤ ꯄꯥꯟꯗꯝꯗ ꯆꯣꯛꯊꯕ ꯅꯥꯏꯗꯅ ꯊꯧꯒꯥꯏ ꯀꯌꯥ ꯂꯧꯕꯤꯔꯝꯕ ꯋꯥꯏꯈꯣꯝ ꯒꯣꯖꯣꯟ ꯃꯩꯇꯩ ꯋꯥꯈꯜꯂꯣꯟ ꯃꯥꯟꯅꯕ ꯑꯄꯨꯟꯕ ꯋꯥꯃꯥ ꯀꯪꯂꯩꯄꯥꯛꯀꯤ ꯐꯥꯎꯟꯗꯔ ꯄ꯭ꯔꯁꯤꯗꯦꯟꯠ ꯑꯃꯗꯤ ꯍꯧꯖꯤꯛ ꯍꯧꯖꯤꯛ ꯃꯤꯂꯥꯜꯒꯤ ꯄ꯭ꯔꯁꯤꯗꯦꯟꯠ ꯑꯣꯏꯅ ꯊꯧ ꯄꯨꯕꯤꯔꯤꯕꯅ ꯃꯁꯥꯒꯤ ꯑꯅꯥꯕ ꯑꯃꯅ ꯃꯔꯝ ꯑꯣꯏꯔꯒ ꯉꯔꯥꯡ ꯇꯥꯏꯕꯪꯄꯥꯟ ꯊꯥꯗꯣꯛꯈꯤꯕꯕꯨ ꯍꯩꯔꯤꯀꯣꯟꯅ ꯊꯃꯣꯏ ꯁꯣꯛꯅ ꯑꯋꯥꯕ ꯐꯣꯡꯗꯣꯔꯛꯂꯤ꯫ ꯋꯥꯏꯈꯣꯝ ꯒꯣꯖꯣꯟ ꯂꯝꯖꯅꯤꯡꯉꯥꯏ ꯑꯣꯏꯔꯕ ꯄꯗꯃꯁ꯭ꯔꯤ ꯑꯦꯋꯥꯔꯗ ꯐꯪꯈꯤꯕꯇ ꯅꯠꯇꯅ ꯃꯅꯤꯄꯨꯔꯤ ꯐꯤꯜꯝꯒꯤ ꯇꯥꯏꯕꯪꯗ ꯁꯛꯅꯥꯏꯔꯕ ꯃꯔꯩꯄꯥꯛꯄꯨ ꯅꯨꯡꯁꯤꯖꯕ ꯊꯧꯃꯤ ꯑꯣꯏꯔꯝꯃꯤ꯫ ꯑꯣꯖꯥꯅ ꯍꯤꯡꯂꯤꯉꯩ ꯃꯇꯝꯗ ꯃꯅꯤꯄꯨꯔꯤ ꯏꯔꯣꯜ ꯏꯌꯦꯛ, ꯂꯥꯏꯅꯤꯡ ꯂꯥꯏꯁꯣꯟꯒꯤ ꯏꯅꯥꯠꯀꯤ ꯆꯠꯅꯕꯤ ꯀꯌꯥꯗ ꯃꯔꯤꯡ ꯃꯔꯥꯡꯂꯛꯂꯤꯕꯁꯤꯡ ꯇꯧꯍꯟꯗꯅꯕ ꯂꯧꯗꯨꯅ ꯂꯥꯛꯈꯤꯕ ꯑꯊꯧꯕꯅꯤ꯫ ꯍꯤꯡꯂꯤꯉꯩ ꯃꯇꯝꯗ ꯇꯣꯜꯂ ꯇꯥꯔꯕ ꯀꯅꯥ ꯂꯩꯖꯗ꯭ꯔꯕ ꯀꯌꯥꯕꯨ ꯃꯤꯅꯨꯡꯁꯤꯒꯤ ꯃꯇꯦꯡ ꯀꯌꯥ ꯄꯤꯕꯤꯔꯝꯃꯤ꯫ ꯃꯍꯥꯛꯀꯨꯝꯕ ꯑꯇꯥꯡꯕ ꯊꯧꯃꯤ ꯑꯃꯅ ꯃꯅꯨꯡ ꯃꯇꯝ ꯆꯥꯗꯅ ꯂꯩꯈꯤꯗꯕ ꯍꯥꯏꯕꯁꯤ ꯈꯨꯟꯅꯥꯏ ꯑꯁꯤꯒꯤ ꯃꯦꯟꯁꯤꯟꯕ ꯉꯝꯂꯔꯣꯏꯗꯕ ꯑꯍꯣꯕ ꯑꯃꯗꯤ ꯁꯣꯏꯗꯅ ꯂꯩꯍꯧꯔꯒꯅꯤ꯫ ꯂꯩꯈꯤꯗ꯭ꯔꯕꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯔꯨꯕ ꯑꯣꯏꯔꯁꯅꯨ ꯍꯥꯏꯅ ꯏꯊꯅꯣ ꯍꯦꯔꯤꯇꯦꯖ ꯀꯥꯎꯟꯁꯤꯜ ꯍꯩꯔꯤꯀꯣꯟꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯑꯣꯖꯥ ꯋꯥꯏꯈꯣꯝ ꯒꯣꯖꯦꯟ ꯃꯩꯇꯩꯅ ꯃꯅꯨꯡ ꯃꯇꯝ ꯆꯥꯗꯅ ꯂꯩꯈꯤꯗꯕꯗ ꯀꯤꯃꯦꯛꯁꯀꯤ ꯃꯥꯏꯀꯩꯗꯒꯤ ꯑꯋꯥꯕ ꯐꯣꯡꯗꯣꯔꯛꯂꯤ꯫ ꯀꯤꯃꯦꯛꯁꯀꯤ ꯃꯥꯏꯀꯩꯗꯒꯤ ꯊꯥꯗꯣꯔꯛꯄ ꯆꯦꯔꯣꯜ ꯑꯃꯗ ꯑꯣꯖꯥ ꯒꯣꯖꯦꯟꯅ ꯃꯤꯌꯥꯝꯒꯤꯗꯃꯛꯇ ꯃꯇꯝ ꯁꯥꯡꯅ ꯈꯨꯟꯅꯥꯏ ꯃꯤꯌꯥꯝꯒꯤ ꯑꯣꯏꯕ ꯊꯕꯛ ꯊꯧꯔꯝ ꯀꯌꯥꯗ ꯆꯤꯊꯕ ꯇꯧꯗꯅ ꯃꯥꯡꯖꯤꯜ ꯊꯥꯗꯨꯅ ꯂꯥꯛꯈꯤ꯫ ꯉꯁꯤ ꯑꯩꯈꯣꯏꯒꯤ ꯏꯔꯣꯜ ꯏꯌꯦꯛ ꯑꯁꯤꯗ ꯇꯝꯖꯕ ꯐꯪꯂꯤꯕ ꯑꯁꯤꯗ ꯑꯣꯖꯥꯅ ꯃꯤꯂꯥꯜꯒꯤ ꯑꯆꯪꯕ ꯊꯧꯃꯤ ꯑꯃ ꯑꯣꯏꯅ ꯃꯤꯂꯥꯜꯅ ꯁꯥꯐꯣꯡꯕꯗꯒꯤ ꯏꯔꯣꯜ ꯏꯌꯦꯛ ꯌꯣꯛꯈꯠꯅꯕ ꯀꯟꯅꯅꯕ ꯍꯣꯠꯅꯕꯗ ꯅꯠꯇꯅ ꯃꯥꯡꯖꯤꯜ ꯊꯥꯕ ꯊꯧꯗꯥꯡ ꯀꯌꯥ ꯑꯃꯁꯨ ꯂꯧꯕꯤꯔꯝꯃꯤ ꯑꯃꯗꯤ ꯃꯤꯂꯥꯜꯒꯤ ꯄ꯭ꯔꯁꯤꯗꯦꯟꯠꯀꯤ ꯑꯣꯏꯕ ꯊꯧꯗꯥꯡꯁꯨ ꯂꯧꯗꯨꯅ ꯃꯤꯌꯥꯝꯕꯨ ꯂꯝꯖꯤꯡꯗꯨꯅ ꯆꯠꯄꯤꯔꯝꯃꯤ꯫ ꯑꯣꯖꯥꯅ ꯍꯤꯡꯂꯤꯉꯩꯗ ꯈꯨꯟꯅꯥꯏ ꯃꯤꯌꯥꯝꯒꯤ ꯍꯣꯠꯅꯕꯤꯔꯝꯕ ꯀꯌꯥ ꯑꯩꯈꯣꯏꯅ ꯃꯦꯟꯈꯠꯄꯗ ꯋꯥꯍꯧꯔꯒꯅꯤ꯫ ꯀꯤꯃꯦꯛꯁꯀꯤ ꯃꯥꯏꯀꯩꯗꯒꯤꯁꯨ ꯑꯣꯖꯥꯒꯤ ꯊꯋꯥꯏꯅ ꯏꯪꯅ ꯆꯤꯛꯅ ꯃꯄꯨꯒꯤ ꯈꯨꯌꯥꯈꯥꯗ ꯂꯩꯕ ꯑꯣꯏꯔꯁꯅꯨ ꯍꯥꯏꯅ ꯊꯧꯅꯤꯖꯕꯒ ꯂꯣꯏꯅꯅ ꯑꯣꯖꯥꯒꯤ ꯏꯃꯨꯡ ꯃꯅꯨꯡꯒꯤ ꯑꯋꯥꯕꯗꯁꯨ ꯀꯤꯃꯦꯛꯁꯀꯤ ꯃꯥꯏꯀꯩꯗꯒꯤ ꯁꯔꯨꯛ ꯌꯥꯔꯤ ꯍꯥꯏꯅ ꯆꯦꯔꯣꯜ ꯑꯁꯤꯅ ꯃꯈꯥ ꯇꯥꯔꯤ꯫ ꯔꯣꯁꯤꯀꯥꯟꯇ ꯏꯔꯨꯡꯕꯝꯅ ꯏꯟꯗꯤꯌꯟ ꯑꯥꯔꯃꯤꯗ ꯀꯔꯅꯦꯜꯗ ꯄ꯭ꯔꯃꯣꯁꯟ ꯀꯥꯕꯒꯤ ꯑꯆꯝꯕ ꯊꯧꯔꯝ ꯑꯃꯒ ꯂꯣꯏꯅꯅ YPC club ꯇꯥꯛꯌꯦꯜ ꯀꯣꯂꯣꯝ ꯂꯩꯀꯥꯏꯗ ꯃꯣꯃꯦꯟꯇꯣ ꯁꯤꯟꯅꯗꯨꯅ ꯄꯨꯛꯅꯤꯡ ꯊꯧꯒꯠꯄꯒꯤ ꯊꯧꯔꯝ ꯑꯃ ꯄꯥꯡꯊꯣꯛꯈ꯭ꯔꯦ꯫ ꯍꯥꯏꯔꯤꯕ ꯊꯧꯔꯝ ꯑꯁꯤꯗ YPC club ꯇꯥꯛꯌꯦꯜ ꯀꯣꯂꯣꯝ ꯂꯩꯀꯥꯏꯒꯤ ꯄ꯭ꯔꯁꯤꯗꯦꯟꯠ ꯐꯩꯔꯣꯏꯖꯝ ꯗꯤꯅꯦꯁꯣꯔ ꯂꯨꯋꯥꯡꯅ ꯃꯣꯃꯦꯟꯇꯣ ꯁꯤꯟꯅꯕꯒ ꯂꯣꯏꯅꯅ ꯃꯍꯥꯛꯅ ꯐꯣꯡꯗꯣꯛꯈꯤꯕꯗ, ꯂꯝꯗꯝ ꯑꯁꯤꯒꯤ ꯍꯧꯒꯠꯂꯛꯂꯤꯕ ꯅꯍꯥꯁꯤꯡꯕꯨ ꯂꯝꯖꯤꯡꯅꯗꯨꯅ ꯔꯣꯁꯤꯀꯥꯟꯇꯅ ꯃꯩꯔꯥ ꯑꯣꯏꯗꯨꯅ ꯂꯝꯖꯤꯡꯕ ꯑꯣꯏꯔꯁꯅꯨ ꯍꯥꯏꯅ ꯐꯣꯡꯗꯣꯛꯈꯤ꯫ ꯄꯗꯃ ꯔꯠꯅ ꯏꯪꯂꯤꯁ ꯁ꯭ꯀꯨꯜ ꯀꯛꯆꯤꯡꯒꯤ ꯏꯀꯣ ꯀ꯭ꯂꯕ ꯌꯨꯅꯤꯠꯀꯤ ꯃꯍꯩꯔꯣꯏꯁꯤꯡ ꯑꯃꯗꯤ ꯑꯣꯖꯥꯁꯤꯡꯅ ꯋꯥꯔꯜꯗ ꯑꯦꯟꯚꯥꯏꯔꯟꯃꯦꯟꯠ ꯗꯦ ꯄꯥꯂꯟ ꯊꯧꯔꯝ ꯅꯨꯃꯤꯠꯀꯤ ꯃꯥꯡꯑꯣꯏꯅꯅ ꯉꯁꯤ ꯁ꯭ꯀꯨꯜ ꯑꯁꯤꯒꯤ ꯀꯦꯝꯄꯁ ꯑꯃꯗꯤ ꯁ꯭ꯀꯨꯜ ꯑꯁꯤꯒꯤ ꯆꯪꯂꯛꯐꯝ ꯂꯝꯕꯤ ꯑꯣꯏꯔꯤꯕ ꯄꯟꯖꯥꯎ ꯄꯟꯂꯨꯡꯒꯤ ꯂꯝꯕꯤ ꯄꯔꯤꯡꯗ ꯂꯝꯇꯨ ꯁꯦꯡꯗꯣꯛꯄ, ꯄ꯭ꯂꯥꯁꯇꯤꯛ ꯋꯦꯁꯁꯤꯡ ꯁꯦꯡꯗꯣꯛꯄ ꯑꯃꯗꯤ ꯍꯧꯈꯤꯕ ꯃꯃꯥꯡ ꯆꯍꯤꯗ ꯊꯥꯈꯤꯕ ꯎ ꯄꯥꯝꯕꯤꯁꯤꯡꯒꯤ ꯑꯀꯣꯏꯕꯁꯤꯡ ꯁꯦꯡꯗꯣꯛꯄꯒꯤ ꯗ꯭ꯔꯥꯏꯚ ꯑꯃ ꯉꯁꯤ ꯄꯥꯡꯊꯣꯛꯈ꯭ꯔꯦ꯫ ꯉꯁꯤ ꯁ꯭ꯀꯨꯜ ꯑꯁꯤꯒꯤ ꯏꯀꯣ ꯀ꯭ꯂꯕꯀꯤ ꯃꯍꯩꯔꯣꯏꯁꯤꯡꯅ ꯄꯔꯤꯡ ꯅꯥꯏꯅ ꯂꯦꯞꯄ ꯂꯩꯇꯅ ꯆꯠꯊꯔꯛꯄ ꯊꯕꯛ ꯊꯧꯔꯝꯁꯤꯡꯒꯤ ꯊꯕꯛ ꯑꯃ ꯑꯣꯏꯅ ꯄꯥꯡꯊꯣꯛꯈꯤꯕ ꯂꯝꯇꯨ ꯁꯦꯡꯗꯣꯛꯄ ꯑꯗꯨꯒ ꯃꯔꯤ ꯂꯩꯅꯅ ꯏꯀꯣ ꯀ꯭ꯂꯕꯀꯤ ꯊꯧꯗꯥꯡ ꯂꯧꯔꯤꯕ ꯑꯣꯖꯥ ꯅꯥꯎꯔꯦꯝ ꯃꯣꯍꯟꯅ ꯐꯣꯡꯗꯣꯛꯈꯤꯕꯗ, ꯉꯁꯤ ꯄꯥꯡꯊꯣꯛꯂꯤꯕ ꯁꯣꯁꯤꯌꯦꯜ ꯁꯔꯚꯤꯁ ꯀꯦꯝꯞ ꯑꯁꯤ ꯃꯔꯨꯑꯣꯏꯅ ꯍꯧꯈꯤꯕ ꯃꯃꯥꯡ ꯆꯍꯤꯗ ꯊꯥꯖꯈꯤꯕ ꯎꯁꯤꯡ ꯑꯁꯤ ꯃꯄꯨꯡ ꯐꯥꯅ ꯍꯤꯡꯍꯟꯅꯕ, ꯎꯁꯤꯡ ꯑꯁꯤ ꯊꯥꯔꯝꯕꯈꯛ ꯌꯥꯗꯦ, ꯊꯥꯈꯤꯕ ꯎꯁꯤꯡ ꯑꯁꯤ ꯍꯤꯡꯍꯟꯕꯗ ꯑꯩꯈꯣꯏꯒꯤ ꯆꯥꯎꯔꯕ ꯔꯦꯁꯄꯣꯟꯁꯤꯕꯤꯂꯤꯇꯤ ꯂꯩ, ꯃꯊꯧ ꯇꯥꯏ ꯍꯥꯏꯕꯗꯨ ꯃꯍꯩꯔꯣꯏꯁꯤꯡꯗ ꯈꯪꯍꯟꯅꯅꯕ ꯑꯃꯗꯤ ꯄ꯭ꯔꯤꯊꯤꯕꯤ ꯑꯁꯤꯕꯨ ꯒ꯭ꯔꯤꯟ ꯑꯦꯟ ꯍꯦꯜꯗꯤ ꯑꯦꯟꯚꯥꯏꯔꯟꯃꯦꯟꯠ ꯑꯣꯏꯍꯟꯅꯅꯕ 2026ꯀꯤ ꯑꯣꯏꯅ ꯏꯀꯣ ꯀ꯭ꯂꯕꯀꯤ ꯊꯕꯛ ꯊꯧꯔꯝꯁꯤꯡ ꯑꯣꯏꯅ ꯄꯥꯡꯊꯣꯛꯄꯅꯤ ꯍꯥꯏꯅꯁꯨ ꯐꯣꯡꯗꯣꯛꯈꯤ꯫ ꯂꯝꯇꯨ ꯁꯦꯡꯗꯣꯛꯄ ꯑꯗꯨꯗ ꯁꯔꯨꯛ ꯌꯥꯔꯝꯕꯤ ꯕ꯭ꯔꯤꯟꯗꯥ ꯅꯥꯎꯔꯦꯝ ꯀꯧꯕꯤ ꯃꯍꯩꯔꯣꯏ ꯑꯃꯅꯁꯨ ꯐꯣꯡꯗꯣꯔꯛꯈꯤꯕꯗ, ꯃꯍꯩꯔꯣꯏ ꯑꯃ ꯑꯣꯏꯅ ꯑꯩꯈꯣꯏꯒꯤ ꯑꯀꯣꯏꯕꯒꯤ ꯏꯟꯚꯥꯏꯔꯟꯃꯦꯟꯠ ꯑꯁꯤꯕꯨ ꯂꯨꯅ ꯅꯥꯟꯅ ꯊꯝꯕꯗ ꯑꯩꯈꯣꯏꯒꯤ ꯆꯥꯎꯔꯕ ꯊꯧꯗꯥꯡ ꯂꯩ꯫ ꯑꯗꯨꯅ ꯃꯃꯥꯡ ꯆꯍꯤꯗ ꯊꯥꯖꯈꯤꯕ ꯎꯁꯤꯡ ꯑꯁꯤ ꯍꯤꯡꯍꯟꯅꯅꯕ ꯆꯥꯡ ꯅꯥꯏꯅ ꯆꯠꯊꯔꯛꯄ ꯊꯕꯛ ꯑꯃ ꯑꯣꯏꯅ ꯁꯣꯁꯤꯌꯦꯜ ꯁꯔꯚꯤꯁ ꯑꯁꯤꯗ ꯁꯔꯨꯛ ꯌꯥꯖꯕꯅꯤ꯫ ꯏꯟꯚꯥꯏꯔꯟꯃꯦꯟꯠ ꯐꯍꯟꯅꯕ ꯎ ꯍꯤꯡꯍꯟꯅꯕ ꯈꯛꯇ ꯅꯠꯇꯅ ꯄ꯭ꯂꯥꯁꯇꯤꯛ ꯋꯦꯁꯁꯤꯡ ꯑꯁꯤꯁꯨ ꯃꯐꯝ ꯆꯥꯅ ꯂꯣꯏꯁꯤꯟꯕꯁꯨ ꯃꯊꯧ ꯇꯥꯏ꯫ ꯑꯗꯨꯅ ꯑꯩꯈꯣꯏꯅ ꯂꯥꯏꯔꯤꯛ ꯇꯝꯕ, ꯑꯦꯀꯥꯗꯦꯃꯤꯛ ꯈꯛꯇ ꯍꯣꯠꯅꯕꯗ ꯅꯠꯇꯅ ꯁꯣꯁꯤꯌꯦꯜ ꯔꯦꯁꯄꯣꯟꯁꯤꯕꯤꯂꯤꯇꯤꯗꯁꯨ ꯁꯔꯨꯛ ꯌꯥꯃꯤꯟꯅꯕ ꯗꯔꯀꯥꯔꯁꯨ ꯑꯣꯏ꯫ ꯑꯩꯈꯣꯏ ꯄꯨꯟꯅ ꯏꯟꯚꯥꯏꯔꯟꯃꯦꯟꯠ ꯀꯟꯅꯅꯕ ꯍꯣꯠꯅꯃꯤꯟꯅꯁꯤ ꯍꯥꯏꯅꯁꯨ ꯐꯣꯡꯗꯣꯔꯛꯈꯤ꯫ ꯏꯀꯣ ꯀ꯭ꯂꯕꯁꯤꯅ ꯑꯩꯈꯣꯏꯒꯤ ꯑꯀꯣꯏꯕꯗ ꯂꯩꯔꯤꯕ ꯎ ꯋꯥ, ꯑꯩꯈꯣꯏꯅ ꯃꯃꯥꯡꯗ ꯊꯥꯖꯈꯤꯕ ꯎ ꯋꯥ ꯊꯥꯔꯝꯃꯒꯗ ꯇꯣꯛꯄ ꯌꯥꯗꯕꯅꯤꯅ, ꯃꯁꯤ ꯍꯤꯡꯕꯗ ꯑꯩꯈꯣꯏꯒꯤ ꯔꯦꯁꯄꯣꯟꯁꯤꯕꯤꯂꯤꯇꯤ ꯌꯥꯝ ꯆꯥꯎꯅ ꯂꯩ꯫ ꯑꯗꯨꯅ ꯃꯔꯝ ꯑꯣꯏꯔꯒ ꯉꯁꯤꯒꯤ ꯏꯀꯣ ꯀ꯭ꯂꯕꯀꯤ ꯃꯦꯝꯕꯔꯁꯤꯡ, ꯑꯗꯨꯒ ꯅꯨꯡꯁꯤꯔꯕ ꯁꯥꯇ꯭ꯔꯁꯤꯡꯁꯤꯅ ꯑꯩꯈꯣꯏꯅ ꯃꯃꯥꯡꯗ ꯊꯥꯖꯔꯝꯕ ꯎ ꯋꯥꯁꯤꯡꯁꯤ ꯑꯃꯨꯛ ꯍꯤꯡꯍꯟꯕꯒꯤ ꯄꯥꯟꯗꯝꯗ, ꯄ꯭ꯔꯤꯊꯤꯕꯤ ꯑꯁꯤꯕꯨ ꯌꯥꯝꯅ ꯑꯁꯪꯕ ꯒ꯭ꯔꯤꯟ, ꯀ꯭ꯂꯤꯟ ꯑꯣꯏꯅꯅꯕ ꯄꯥꯟꯗꯝꯗ ꯉꯁꯤꯒꯤ ꯏꯀꯣ ꯀ꯭ꯂꯕꯀꯤ ꯁꯣꯁꯦꯜ ꯁꯥꯔꯚꯤꯁ ꯑꯁꯤ ꯁꯤꯟꯖꯕꯅꯤ꯫ ꯃꯥꯔꯥꯗꯣꯅꯥ ꯏꯪꯂꯤꯁ ꯁ꯭ꯀꯨꯜꯒꯤ ꯏꯀꯣ ꯀ꯭ꯂꯕꯀꯤ ꯀꯥꯡꯕꯨ, ꯑꯗꯒꯤ NCC ꯀꯥꯡꯕꯨ, ꯑꯗꯒꯤꯗꯤ ꯏꯀꯥꯏ ꯈꯨꯝꯅꯕ ꯃꯇꯤꯛ ꯆꯥꯕ ꯑꯩꯒꯤ ꯑꯣꯖꯥ, ꯑꯗꯒꯤ ꯄ꯭ꯔꯤꯟꯁꯤꯄꯥꯜ ꯑꯃꯗꯤ ꯀꯃꯤꯇꯤꯒ ꯄꯨꯜꯂꯒ ꯑꯩꯈꯣꯏꯅ ꯃꯃꯥꯡ ꯆꯍꯤꯗ ꯊꯥꯈꯤꯕ ꯎꯁꯤꯡꯁꯦ ꯁꯦꯡꯗꯣꯛꯄꯒꯤ ꯊꯧꯔꯝ ꯄꯥꯡꯊꯣꯛꯄꯅꯦ꯫ ꯍꯥꯏꯕꯗꯤ ꯁꯥꯇ꯭ꯔ ꯑꯃ ꯑꯣꯏꯅ ꯂꯥꯏꯔꯤꯛ ꯇꯝꯕꯅ ꯑꯩꯈꯣꯏꯗ, ꯍꯣꯏ, ꯀꯥꯟꯅꯕꯕꯨꯗꯤ ꯄꯤ꯫ ꯑꯗꯨꯑꯣꯏꯁꯨ ꯂꯥꯏꯔꯤꯛ ꯈꯛꯇꯪ ꯇꯝꯕꯗꯨꯅ ꯑꯗꯨꯒꯤ ꯃꯍꯨꯠꯇ ꯑꯩꯈꯣꯏꯅ ꯍꯧꯔꯤꯕ, ꯑꯩꯈꯣꯏ ꯑꯀꯣꯏꯕꯗ ꯍꯧꯔꯤꯕ ꯎ ꯋꯥ ꯃꯌꯥꯝꯁꯦ ꯁꯦꯡꯗꯣꯛꯄꯒꯤ ꯄꯥꯟꯗꯝꯒ ꯂꯣꯏꯅꯅ, ꯑꯗꯒꯤꯗꯤ ꯑꯀꯣꯏꯕꯗ ꯂꯩꯔꯤꯕ ꯀꯩꯅꯣ ꯐꯠꯇꯕ ꯀꯩꯀꯥ ꯂꯧꯊꯣꯛꯑꯒ ꯂꯨꯅ ꯅꯥꯟꯅ ꯊꯝꯅꯕꯒꯤ ꯄꯥꯟꯗꯝꯗ ꯇꯧꯕ ꯉꯁꯤꯒꯤ ꯑꯦꯛꯇꯤꯚꯤꯇꯤꯅꯤ ꯍꯥꯏꯅꯤꯡꯉꯤ꯫ ꯀꯛꯆꯤꯡ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏꯁꯤꯡꯅ ꯁ꯭ꯀꯨꯜ ꯑꯁꯤꯒꯤ ꯄ꯭ꯔꯤꯟꯁꯤꯄꯥꯜꯕꯨ ꯃꯔꯝ ꯆꯥꯗꯅ ꯇ꯭ꯔꯥꯟꯁꯐꯔ ꯇꯧꯈꯤꯕꯕꯨ ꯌꯥꯅꯤꯡꯗꯕ ꯐꯣꯡꯗꯣꯛꯇꯨꯅ ꯀ꯭ꯂꯥꯁ ꯕꯣꯏꯀꯣꯠ ꯇꯧꯗꯨꯅ ꯂꯥꯛꯄꯅ ꯒꯣꯚꯔꯟꯃꯦꯟꯠꯀꯤ ꯃꯥꯏꯀꯩꯗꯒꯤ ꯍꯧꯖꯤꯛ ꯐꯥꯎꯕꯗ ꯄꯣꯖꯤꯇꯤꯚ ꯔꯦꯁꯄꯣꯟꯁ ꯄꯤꯔꯛꯇꯕꯅ ꯍꯌꯦꯡ ꯃꯦ ꯇꯥꯡ 25ꯗꯒꯤ ꯍꯧꯗꯨꯅ ꯃꯇꯝ ꯀꯛꯇꯅ ꯑꯀꯟꯕ ꯈꯣꯡꯖꯪ ꯆꯪꯁꯤꯜꯂꯒꯅꯤ ꯍꯥꯏꯅ ꯁ꯭ꯇꯨꯗꯦꯟꯠꯁ ꯌꯨꯅꯤꯌꯟ ꯀꯛꯆꯤꯡ ꯍꯥꯌꯔ ꯁꯦꯀꯦꯟꯗꯔꯤ ꯁ꯭ꯀꯨꯜꯒꯤ ꯃꯥꯏꯀꯩꯗꯒꯤ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯀꯛꯆꯤꯡ ꯗꯤꯁꯇ꯭ꯔꯤꯛ ꯔꯥꯏꯐꯜ ꯑꯦꯁꯣꯁꯤꯌꯦꯁꯟ ꯀꯛꯆꯤꯡꯅ ꯁꯤꯟꯗꯨꯅ ꯁꯨꯇꯤꯡꯒꯤ ꯀꯣꯆꯤꯡ ꯑꯃ ꯉꯁꯤꯗꯒꯤ ꯀꯛꯆꯤꯡ ꯃꯈꯥ ꯂꯩꯀꯥꯏ ꯎꯌꯥ ꯂꯝꯕꯤꯗ ꯂꯩꯕ ꯌꯥꯏ ꯁꯨꯇꯤꯡ ꯑꯦꯀꯥꯗꯃꯤ ꯀꯛꯆꯤꯡꯗ ꯍꯧꯗꯣꯛꯈ꯭ꯔꯦ꯫ ꯁꯨꯇꯤꯡ ꯀꯣꯆꯤꯡ ꯑꯗꯨ ꯍꯧꯗꯣꯛꯄꯒꯤ ꯊꯧꯔꯝꯗ ꯀꯛꯆꯤꯡ ꯗꯤꯁꯇ꯭ꯔꯤꯛ ꯔꯥꯏꯐꯜ ꯑꯦꯁꯣꯁꯤꯌꯦꯁꯟꯒꯤ ꯄ꯭ꯔꯁꯤꯗꯦꯟꯠ ꯔꯤꯇꯥꯌꯔꯗ MPS ꯈꯦꯇ꯭ꯔꯤꯃꯌꯨꯝ ꯃꯅꯤꯍꯥꯔ, ꯑꯦꯁꯣꯁꯤꯌꯦꯁꯟ ꯑꯁꯤꯒꯤ ꯁꯦꯀ꯭ꯔꯦꯇꯔꯤ ꯃꯣꯏꯔꯥꯡꯊꯦꯝ ꯅꯤꯂꯣ, ꯖꯣꯏꯟꯠ ꯁꯦꯀ꯭ꯔꯦꯇꯔꯤ M ꯃꯪꯂꯦꯝꯖꯥꯎ, ꯌꯥꯏ ꯁꯨꯇꯤꯡ ꯑꯦꯀꯥꯗꯃꯤ ꯀꯛꯆꯤꯡꯒꯤ ꯐꯥꯎꯟꯗꯔ ꯌꯦꯡꯈꯣꯝ ꯔꯥꯖꯦꯟꯗ꯭ꯔꯅ ꯊꯧꯔꯝ ꯃꯄꯨꯁꯤꯡ ꯑꯣꯏꯈꯤ꯫ ꯀꯛꯆꯤꯡ ꯗꯤꯁꯇ꯭ꯔꯤꯛꯀꯤ ꯁꯨꯇꯤꯡ ꯁꯥꯟꯅꯔꯣꯏꯁꯤꯡꯅ ꯁ꯭ꯇꯦꯠ ꯁꯨꯇꯤꯡ ꯀꯝꯄꯤꯇꯤꯁꯟꯗ ꯁꯔꯨꯛ ꯌꯥꯕꯗ ꯍꯦꯟꯅ ꯃꯥꯏ ꯄꯥꯛꯅꯕꯒꯤꯗꯃꯛ ꯆꯍꯤ 10 ꯑꯃꯗꯤ ꯃꯁꯤꯒꯤ ꯃꯊꯛꯇ ꯂꯩꯕ ꯅꯨꯄꯤ ꯃꯆꯥ ꯑꯃꯁꯨꯡ ꯅꯨꯄꯥ ꯃꯆꯥꯁꯤꯡꯒꯤ ꯑꯣꯏꯅ ꯄꯥꯡꯊꯣꯛꯂꯤꯕ ꯁꯨꯇꯤꯡ ꯀꯣꯆꯤꯡ ꯑꯁꯤꯗ ꯅꯨꯄꯤ ꯃꯆꯥ ꯇꯔꯦꯠ, ꯅꯨꯄꯥ ꯃꯆꯥ 59 ꯄꯨꯟꯅ ꯁꯥꯟꯅꯔꯣꯏ 66ꯄꯨ ꯏꯟꯇꯔꯅꯦꯁꯅꯦꯜ ꯁꯨꯇꯤꯡ ꯁ꯭ꯄꯣꯔꯠ ꯐꯦꯗꯔꯦꯁꯟꯒꯤ ꯖꯖ, ꯏꯟꯇꯔꯅꯦꯁꯅꯦꯜ ꯁꯨꯇꯔ ꯀꯦ ꯑꯥꯁꯤꯁ ꯁꯔꯃꯅ ꯄꯤꯁꯇꯣꯜ ꯑꯃꯁꯨꯡ ꯔꯥꯏꯐꯜ ꯀꯥꯞꯄꯒꯤ ꯃꯁꯥꯟꯅꯒꯤ ꯃꯔꯝꯗ ꯇꯥꯛꯄꯤ ꯇꯝꯕꯤꯔꯤ ꯍꯥꯏꯔꯤ꯫ ꯁꯨꯇꯤꯡ ꯀꯣꯆꯤꯡ ꯑꯗꯨ ꯂꯥꯛꯂꯤꯕ ꯇꯥꯡ 30ꯗꯁꯨ ꯄꯥꯡꯊꯣꯛꯀꯅꯤ ꯍꯥꯏꯔꯤ꯫ ꯃꯅꯤꯄꯨꯔ ꯑꯦꯃꯦꯆꯔ ꯕꯣꯛꯁꯤꯡ ꯑꯦꯁꯣꯁꯤꯌꯦꯁꯟ, ꯃꯥꯕꯥꯒꯤ ꯃꯤꯠꯌꯦꯡ ꯃꯈꯥꯗ ꯊꯧꯕꯥꯜ ꯗꯤꯁꯇ꯭ꯔꯤꯛ ꯑꯦꯃꯦꯆꯔ ꯕꯣꯛꯁꯤꯡ ꯑꯦꯁꯣꯁꯤꯌꯦꯁꯟ, ꯊꯧꯗꯥꯕꯅ ꯅꯣꯡꯄꯣꯛ ꯏꯉꯧꯔꯣꯛ ꯕꯣꯛꯁꯤꯡ ꯑꯦꯀꯥꯗꯃꯤ, IYC ꯏꯉꯧꯔꯣꯛ ꯑꯃꯗꯤ ꯅꯣꯡꯄꯣꯛ ꯄꯥꯟꯊꯣꯏꯕꯤ ꯃꯩꯔꯥ ꯄꯥꯏꯕꯤ ꯏꯉꯧꯔꯣꯛꯀ ꯈꯨꯠꯁꯝꯅꯗꯨꯅ ꯊꯥ ꯑꯁꯤ 22ꯗꯒꯤ ꯊꯧꯕꯥꯜ ꯗꯤꯁꯇ꯭ꯔꯤꯛꯀꯤ ꯅꯣꯡꯄꯣꯛ ꯏꯉꯧꯔꯣꯛꯇ ꯂꯩꯕ ꯅꯣꯡꯄꯣꯛ ꯅꯤꯡꯊꯧ ꯄꯥꯟꯊꯣꯏꯕꯤ ꯀꯝꯃ꯭ꯌꯨꯅꯤꯇꯤ ꯍꯣꯜꯗ ꯆꯠꯊꯔꯛꯈꯤꯕ ꯇꯔꯨꯛꯁꯨꯕ ꯊꯧꯕꯥꯜ ꯗꯤꯁꯇ꯭ꯔꯤꯛ ꯕꯣꯛꯁꯤꯡ ꯆꯦꯝꯄꯤꯌꯟꯁꯤꯞ 2026 ꯉꯁꯤ ꯂꯣꯏꯁꯤꯟꯈ꯭ꯔꯦ꯫ ꯆꯦꯝꯄꯤꯌꯟꯁꯤꯞ ꯑꯁꯤ ꯂꯣꯏꯁꯤꯟꯕꯒꯤ ꯊꯧꯔꯝꯗ ꯍꯩꯔꯣꯛ ꯀꯦꯟꯗ꯭ꯔꯒꯤ MLA Thokchom Radheshyam ꯁꯤꯡ, ꯊꯧꯗꯥꯕꯒꯤ ꯄ꯭ꯔꯁꯤꯗꯦꯟꯠ ꯊꯣꯛꯆꯣꯝ ꯁꯅꯥꯇꯣꯝꯕ ꯃꯩꯇꯩ, ꯁꯣꯁꯤꯌꯦꯜ ꯋꯥꯔꯀꯔ ꯁꯅꯥꯈꯣꯝꯕ ꯃꯩꯇꯩ, ꯑꯦꯗꯃꯤꯅꯤꯁꯇ꯭ꯔꯦꯇꯤꯚ ꯀꯃꯤꯇꯤ ꯂꯧꯔꯦꯝꯕꯝ GPꯒꯤ ꯄ꯭ꯔꯙꯥꯟ ꯃꯥꯏꯕꯝ ꯗꯦꯕꯦꯟ, ꯆꯦꯌꯔꯄꯔꯁꯟ ꯁꯤꯅꯥꯝ ꯔꯣꯃꯥ, ꯁꯤꯈꯣꯡ ꯁꯦꯛꯃꯥꯏ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔ ꯌꯨꯝꯅꯥꯝ ꯕꯁꯟꯇ ꯑꯃꯗꯤ ꯀꯥꯎꯟꯁꯤꯂꯔ ꯋꯥꯏ ꯏꯟꯗ꯭ꯔꯖꯤꯠꯅ ꯃꯊꯪꯁꯤꯠꯅ ꯑꯊꯣꯏꯕ ꯃꯤꯊꯨꯡꯂꯦꯟ, ꯊꯧꯔꯝ ꯃꯄꯨ ꯑꯃꯗꯤ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯅꯨꯃꯤꯠ ꯍꯨꯝꯅꯤ ꯆꯨꯞꯅ ꯆꯠꯊꯈꯤꯕ ꯇꯔꯨꯛꯁꯨꯕ ꯊꯧꯕꯥꯜ ꯗꯤꯁꯇ꯭ꯔꯤꯛ ꯕꯣꯛꯁꯤꯡ ꯆꯦꯝꯄꯤꯌꯟꯁꯤꯞ 2026 ꯑꯗꯨꯗ ꯇꯣꯉꯥꯟ ꯇꯣꯉꯥꯟꯕ ꯋꯦꯠ ꯀꯦꯇꯦꯒꯣꯔꯤꯗ ꯁꯥꯟꯅꯔꯣꯏ 75 ꯔꯣꯝꯅ ꯁꯔꯨꯛ ꯌꯥꯈꯤ꯫ ꯆꯦꯝꯄꯤꯌꯟꯁꯤꯞ ꯑꯁꯤꯗꯒꯤ ꯈꯟꯒꯠꯂꯕ ꯁꯥꯟꯅꯔꯣꯏꯁꯤꯡꯅ ꯗꯤꯁꯇ꯭ꯔꯤꯛꯀꯤ ꯃꯍꯨꯠ ꯁꯤꯟꯗꯨꯅ ꯁ꯭ꯇꯦꯠꯀꯤ ꯆꯦꯝꯄꯤꯌꯟꯁꯤꯞꯇ ꯁꯔꯨꯛ ꯌꯥꯔꯨꯔꯒꯅꯤ ꯍꯥꯏꯔꯤ꯫ ꯉꯁꯤ ꯁꯥꯟꯅꯈꯤꯕ ꯐꯥꯏꯅꯦꯜ ꯕꯥꯎꯠꯁꯤꯡꯗ 52 ꯁꯕ ꯖꯨꯅꯤꯌꯔ ꯕꯣꯏꯁ ꯀꯦꯇꯦꯒꯣꯔꯤꯗ ꯅꯤꯕꯥꯒꯤ KH Donald ꯁꯤꯡ, 52 kg ꯁꯕ ꯖꯨꯅꯤꯌꯔ ꯒꯔꯜꯁ ꯀꯦꯇꯦꯒꯣꯔꯤꯗ ꯅꯤꯕꯥꯒꯤ NG ꯕꯤꯅꯥꯎ ꯗꯦꯕꯤ, 60 kg junior boys ꯀꯦꯇꯦꯒꯣꯔꯤꯗ MBAꯒꯤ L Bikash ꯁꯤꯡ, 63 kg junior boys ꯀꯦꯇꯦꯒꯣꯔꯤꯗ MBAꯒꯤ ꯕꯣꯒꯤꯃꯌꯨꯝ ꯃꯨꯁꯇꯥꯀꯤ, 50 kg junior girls ꯀꯦꯇꯦꯒꯣꯔꯤꯗ SBAꯒꯤ K ꯗꯤꯕ꯭ꯌꯥꯕꯇꯤ ꯗꯦꯕꯤ, 60 kg ꯌꯨꯊ ꯃꯦꯟ ꯀꯦꯇꯦꯒꯣꯔꯤꯗ MBAꯒꯤ N ꯄ꯭ꯔꯗꯦꯁꯤ ꯁꯤꯡ, 48 kg ꯌꯨꯊ ꯋꯨꯃꯦꯟ ꯀꯦꯇꯦꯒꯣꯔꯤꯗ MBAꯒꯤ M max, 48 kg elite senior girls 2007 ꯀꯦꯇꯦꯒꯣꯔꯤꯗ MBAꯒꯤ ꯀꯔꯤꯅꯥ ꯗꯦꯕꯤ, 46 kg master ꯒꯔꯜꯁꯇ ꯀꯦꯇꯦꯒꯣꯔꯤꯗ SBAꯒꯤ ꯂꯟꯆꯦꯟꯕꯤ ꯁꯣꯏꯕꯝ ꯑꯃꯗꯤ 26 kg master boys 2016 ꯑꯃꯁꯨꯡ 17 ꯀꯦꯇꯦꯒꯣꯔꯤꯗ MBAꯒꯤ ꯇꯣꯝꯊꯤꯟꯉꯥꯟꯕꯅ ꯃꯥꯏ ꯄꯥꯛꯇꯨꯅ ꯋꯤꯅꯔ ꯑꯣꯏꯈꯤ꯫ ꯊꯧꯔꯝ ꯑꯗꯨ ꯂꯣꯏꯁꯤꯜꯂꯛꯄꯗ ꯉꯁꯤꯒꯤ ꯃꯤꯊꯨꯡꯂꯦꯟꯁꯤꯡꯅ ꯆꯦꯝꯄꯤꯌꯟꯁꯤꯞ ꯑꯁꯤꯒꯤ ꯃꯥꯏ ꯄꯥꯛꯂꯕ ꯁꯥꯟꯅꯔꯣꯏꯁꯤꯡꯗ ꯃꯅꯥ ꯃꯊꯨꯝꯁꯤꯡ ꯌꯦꯟꯊꯣꯛꯈꯤ꯫ ꯏꯅꯧ ꯅꯧꯅ ꯁꯛ ꯊꯣꯛꯂꯛꯄ, ꯁꯛ ꯇꯥꯛꯂꯛꯄ ꯑꯁꯤ ꯑꯩꯈꯣꯏ ꯄꯨꯝꯅꯃꯛꯀꯤ ꯂꯥꯏꯕꯛ ꯐꯕꯅꯤ꯫ ꯑꯩꯒꯤꯁꯨ, ꯑꯩꯒꯤ ꯊꯃꯣꯏꯗꯁꯨ ꯌꯥꯝꯅ ꯊꯨꯛ ꯂꯥꯎꯕ ꯑꯃꯁꯨ ꯄꯣꯛꯆꯩ꯫ ꯀꯔꯤꯒꯨꯝꯕ ꯑꯩꯈꯣꯏꯅ ꯃꯌꯥꯝꯅ ꯉꯁꯥꯏ ꯋꯥ ꯉꯥꯡꯕꯁꯨ ꯇꯥꯛꯄꯤꯔꯝꯃꯤ, ꯑꯣꯅꯔꯦꯕꯜꯁꯤꯡꯅ ꯄꯋꯥꯔ ꯄꯤꯕꯤꯌꯨ ꯍꯥꯏꯗꯅ꯫ ꯄꯋꯥꯔꯗꯤ ꯑꯣꯖꯥꯁꯤꯡꯗ, ꯀꯣꯆꯁꯤꯡꯗ, ꯑꯍꯜ ꯂꯃꯟꯁꯤꯡꯗ ꯑꯣꯜꯔꯦꯗꯤ ꯑꯩꯈꯣꯏꯒꯤ ꯑꯉꯥꯡꯁꯤꯡꯁꯤ ꯊꯛꯁꯤ ꯈꯥꯁꯤ, ꯍꯣꯠꯅꯕ ꯀꯟꯕ, ꯈꯥꯡꯕ ꯀꯟꯕ, ꯑꯗꯨꯒꯨꯝꯕꯒꯤ ꯄꯋꯥꯔꯗꯨ ꯄꯤꯕꯤꯕ ꯉꯝꯕꯒꯤ ꯄꯥꯡꯒꯜꯗꯣ ꯑꯣꯜꯔꯦꯗꯤ ꯂꯩꯖꯔꯕꯅꯤ꯫ ꯑꯩꯈꯣꯏꯗꯤ ꯊꯣꯏꯗꯣꯛꯄ ꯀꯩꯁꯨ ꯉꯝꯖꯗꯦ꯫ ꯑꯩꯈꯣꯏꯅ ꯍꯥꯏꯕꯕꯨ ꯀꯗꯥꯏ ꯀꯗꯥꯏ ꯀꯔꯤ ꯀꯔꯤ ꯑꯩꯈꯣꯏꯅ ꯆꯦꯟ ꯆꯣꯡꯗꯅ ꯃꯌꯥꯝꯒꯤ ꯑꯊꯣꯏꯕ ꯄꯥꯈꯣꯜꯂꯣꯏ ꯑꯣꯏꯅ ꯀꯥꯆꯤꯟ ꯀꯣꯌꯥ ꯌꯧꯖꯔꯒ ꯁꯥꯟꯅꯔꯣꯏꯁꯤꯡꯁꯤ ꯄꯨꯛꯅꯤꯡ ꯊꯧꯒꯠꯅꯕ ꯃꯇꯦꯡ ꯄꯥꯡꯕ ꯌꯥꯕ ꯑꯗꯨꯒꯤ ꯂꯝꯗ ꯑꯩꯈꯣꯏ ꯃꯥꯡ ꯊꯥꯖꯒꯦ ꯍꯥꯏꯗꯨꯅ ꯑꯩ ꯊꯝꯖꯒꯦ꯫ ꯚꯥꯔꯠꯇ ꯏꯍꯥꯟ ꯍꯥꯟꯅ ꯑꯣꯔꯒꯅꯥꯏꯖ ꯑꯣꯏꯕ, ꯌꯥꯝ ꯄꯣꯄꯨꯂꯔ ꯑꯣꯏꯅ ꯕꯣꯛꯁꯤꯡ ꯂꯤꯒ ꯍꯧꯗꯣꯛꯈꯤꯕ ꯅꯨꯄꯥꯁꯤꯒꯤ ꯃꯃꯤꯡꯁꯤ ꯄꯔꯦꯁ ꯂꯥꯜ ꯔꯣꯏ ꯍꯥꯏꯅ, ꯃꯥꯁꯤ ꯐꯥꯗꯔ ꯑꯣꯐ ꯏꯟꯗꯤꯌꯟ ꯕꯣꯛꯁꯤꯡ ꯍꯥꯏꯅ ꯈꯪꯅꯩ꯫ ꯃꯥꯒꯤ ꯃꯇꯝꯗꯅꯦ ꯚꯥꯔꯠꯇ ꯑꯩꯈꯣꯏꯒꯤ ꯕꯣꯛꯁꯤꯡ ꯌꯥꯝꯅ ꯃꯃꯤꯡ ꯆꯠꯂꯛꯄ, ꯑꯗꯨꯒ ꯁꯥꯟꯅꯕꯁꯤ ꯃꯁꯥꯟꯅꯁꯤ ꯌꯥꯝ ꯄꯣꯄꯨꯂꯔ ꯑꯣꯏꯔꯛꯄꯁꯦ꯫ ꯑꯗꯨꯒ ꯆꯞ ꯃꯥꯟꯅꯅ ꯑꯩꯈꯣꯏꯒꯤ ꯃꯅꯤꯄꯨꯔꯗꯁꯨ ꯕꯣꯛꯁꯤꯡꯁꯤ ꯑꯩꯈꯣꯏ ꯑꯣꯖꯥ ꯏꯕꯣꯝꯆꯥ, ꯃꯌꯥꯝꯅ ꯑꯣꯖꯥ ꯏꯕꯣꯝꯆꯥ ꯕꯣꯛꯁꯤꯡꯒꯤ ꯍꯥꯏꯅ ꯁꯥꯏꯗ ꯍꯧꯖꯤꯛ ꯍꯧꯖꯤꯛ ꯀꯣꯆ ꯑꯣꯏꯅ ꯂꯩꯕꯅꯤ꯫ ꯃꯍꯥꯛꯅ ꯍꯧꯗꯣꯛꯑꯒ ꯕꯣꯛꯁꯤꯡꯁꯤ ꯃꯅꯤꯄꯨꯔꯗ ꯄꯣꯄꯨꯂꯔ ꯑꯣꯏꯍꯜꯂꯛꯈꯤ꯫ ꯃꯗꯨꯒ ꯃꯥꯒꯤ ꯃꯈꯥꯗ ꯃꯌꯥꯝꯅ ꯌꯥꯝꯅ ꯃꯁꯛ ꯅꯥꯏꯔꯕ ꯁꯛ ꯈꯪꯕꯤꯕ ꯃꯦꯔꯤ ꯀꯣꯝ ꯑꯃꯗꯤ ꯗꯤꯡꯀꯨ ꯑꯅꯤꯁꯤ ꯃꯥꯒꯤ ꯃꯈꯥꯗ ꯄꯨꯊꯣꯛꯈꯤꯕꯅꯤ꯫ ꯑꯩꯅ ꯊꯥꯖꯖꯩ ꯃꯗꯨꯗꯤ ꯉꯁꯤ ꯇꯤꯟꯕꯤꯔꯤꯕ ꯔꯦꯐ꯭ꯔꯤ, ꯀꯣꯆ ꯃꯌꯥꯝꯁꯤꯅ ꯑꯦꯀꯥꯗꯃꯤ ꯑꯍꯨꯝꯁꯤꯗꯒꯤ ꯑꯩꯈꯣꯏꯒꯤ ꯁꯛꯅꯥꯏꯔꯕ ꯃꯅꯤꯄꯨꯔꯗ ꯑꯣꯂꯦꯝꯄꯤꯛ ꯃꯦꯗꯜ ꯂꯧꯕ ꯉꯝꯕ ꯑꯗꯨꯒꯨꯝꯕ ꯕꯣꯛꯁꯔ ꯀꯌꯥ ꯑꯃ, ꯅꯨꯄꯤ ꯃꯆꯥꯁꯤꯡ ꯑꯃꯗꯤ ꯅꯨꯄꯥ ꯃꯆꯥꯁꯤꯡ ꯀꯌꯥ ꯑꯃ ꯁꯨꯡꯁꯣꯏ ꯁꯣꯏꯗꯅ ꯄꯨꯊꯣꯛꯄꯤꯔꯛꯀꯅꯤ ꯍꯥꯏꯅ ꯈꯟꯖꯩ꯫ ꯊꯧꯕꯥꯜ ꯗꯤꯁꯇ꯭ꯔꯤꯛ ꯑꯃꯦꯆꯔ ꯕꯣꯛꯁꯤꯡ ꯑꯦꯁꯣꯁꯤꯌꯦꯁꯟꯅ ꯕꯣꯛꯁꯤꯡꯒꯤ ꯂꯝꯗ ꯍꯣꯠꯅꯔꯛꯄ ꯈꯨꯗꯤꯡꯃꯛꯇ ꯑꯩ ꯏꯁꯥꯃꯛ ꯑꯃꯗꯤ ꯀꯦꯟꯗ꯭ꯔ ꯑꯁꯤꯒꯤ ꯔꯤꯄ꯭ꯔꯖꯦꯟꯇꯦꯇꯤꯚ ꯑꯃ ꯑꯣꯏꯅ ꯄꯨꯛꯅꯤꯡ ꯊꯧꯒꯠꯄꯗ ꯑꯉꯝꯕ ꯃꯇꯦꯡ ꯄꯥꯡꯖꯒꯅꯤ ꯍꯥꯏꯅ ꯑꯩ ꯃꯌꯥꯝꯗ ꯊꯝꯖꯒꯦ꯫ ꯀꯪꯂꯩ ꯚꯣꯂꯨꯟꯇꯔꯤ ꯋꯥꯔꯀꯔꯁ ꯑꯦꯁꯣꯁꯤꯌꯦꯁꯟ, KVWA, ꯃꯌꯥꯡ ꯏꯝꯐꯥꯜ ꯀꯣꯛꯆꯥꯏꯅ ꯁꯤꯟꯗꯨꯅ ꯆꯠꯊꯔꯤꯕ The 48 Junior Boys and Girls Handball Tournamentꯀꯤ ꯉꯁꯤ ꯁꯦꯃꯤꯐꯥꯏꯅꯦꯜ ꯃꯦꯆ ꯁꯥꯟꯅꯈ꯭ꯔꯦ꯫ ꯁꯦꯃꯤꯐꯥꯏꯅꯦꯜ ꯃꯦꯆ ꯍꯧꯗꯣꯛꯄꯒꯤ ꯊꯧꯔꯝꯗ ꯗꯣꯛꯇꯔ Kh Ratankumar ꯁꯤꯡ, ꯑꯦꯛꯁ ꯃꯤꯅꯤꯁꯇꯔ ꯃꯌꯥꯡ ꯏꯝꯐꯥꯜ, Th ꯂꯣꯀꯦꯁꯣꯔ ꯁꯤꯡ, MLA AC ꯈꯨꯟꯗ꯭ꯔꯥꯛꯄꯝ ꯑꯃꯗꯤ NJ ꯏꯅꯥꯎꯃꯆꯥ ꯁꯤꯡ, ꯁꯣꯁꯤꯌꯦꯜ ꯋꯥꯔꯀꯔꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯃꯅꯤꯄꯨꯔꯁꯤ ꯍꯧꯖꯤꯛ ꯍꯧꯖꯤꯛ ꯌꯥꯝꯅ ꯇꯪꯗꯨ ꯂꯩꯇꯥꯗꯕ, ꯆꯍꯤ 3ꯂꯣꯝ ꯑꯩꯈꯣꯏ ꯍꯦꯟꯅ ꯑꯗꯨꯛꯀꯤ ꯃꯇꯤꯛ ꯑꯩꯈꯣꯏ ꯋꯥꯔꯒ ꯂꯩꯕ ꯍꯥꯏꯕ ꯇꯥꯏ꯫ ꯉꯁꯤ ꯐꯥꯎꯕꯗ ꯑꯩꯈꯣꯏ ꯆꯤꯡꯒ ꯇꯝꯒ ꯑꯩꯈꯣꯏ ꯌꯥꯝꯅ ꯐ꯭ꯔꯤ ꯑꯣꯏꯅ ꯆꯠꯊꯣꯛ ꯆꯠꯁꯤꯟ ꯌꯥꯗꯕ, ꯑꯃꯗꯤ ꯑꯩꯈꯣꯏ ꯍꯧꯖꯤꯛ ꯁ꯭ꯇꯦꯠꯀꯤ ꯃꯄꯥꯟꯗ ꯇꯝꯄꯥꯛꯇ ꯂꯩꯕ ꯃꯤꯑꯣꯏꯁꯤꯡꯅ, ꯃꯔꯨꯑꯣꯏꯅ ꯑꯩꯈꯣꯏ ꯃꯩꯇꯩꯁꯤꯡꯅ ꯍꯥꯏꯕ ꯇꯥꯔꯦ, ꯑꯩꯈꯣꯏ ꯍꯧꯖꯤꯛ ꯐꯥꯎꯕ ꯁꯦꯛꯃꯥꯏ ꯂꯥꯜꯂꯒ ꯆꯠꯄ ꯌꯥꯗ꯭ꯔꯤꯕ, ꯑꯗꯒꯤ ꯑꯩꯈꯣꯏ ꯁꯣꯂꯣꯝꯗ ꯄꯂꯦꯜ ꯂꯥꯜꯂꯒ ꯆꯠꯄ ꯌꯥꯗ꯭ꯔꯤꯕ, ꯑꯗꯒꯤ ꯁꯣꯂꯣꯝꯗ ꯑꯩꯈꯣꯏ ꯀꯧꯇꯥꯔꯣꯝꯗꯒꯤ ꯍꯦꯟꯅ ꯂꯥꯟꯊꯕ ꯌꯥꯗꯕ, ꯑꯗꯨꯒꯨꯝꯕ ꯌꯥꯝꯅ ꯐꯤꯕꯝꯁꯦ ꯑꯔꯨꯕ ꯐꯤꯕꯝ ꯑꯃꯗ ꯑꯩꯈꯣꯏ ꯆꯍꯤ 3ꯃꯨꯛꯁꯤ ꯈꯥꯡꯉꯒ ꯑꯩꯈꯣꯏ ꯈꯥꯡꯃꯤꯟꯅꯔꯤ꯫ ꯑꯗꯒꯤ ꯍꯧꯖꯤꯛ ꯍꯧꯖꯤꯛ ꯆꯤꯡꯗ ꯑꯩꯈꯣꯏ ꯌꯥꯝꯅ ꯑꯩꯈꯣꯏ ꯅꯨꯡꯉꯥꯏꯇꯕ ꯂꯣ ꯑꯦꯟ ꯑꯣꯔꯗꯔꯒꯤ ꯐꯤꯕꯝꯗ ꯑꯩꯈꯣꯏ ꯇꯣꯉꯥꯟ ꯇꯣꯉꯥꯟꯕ ꯀꯥꯡꯂꯨꯞꯁꯤꯡꯒꯤ ꯃꯤꯑꯣꯏꯁꯤꯡ ꯐꯥꯖꯤꯟꯅꯔꯒ ꯑꯩꯈꯣꯏ ꯍꯧꯖꯤꯛ ꯊꯥꯗꯣꯔꯛꯇꯕ ꯍꯣꯁꯇꯦꯖꯀꯤ ꯑꯣꯏꯕ ꯑꯗꯨꯃꯥꯏꯅ ꯑꯩꯈꯣꯏꯁꯤ ꯂꯣ ꯑꯦꯟ ꯑꯣꯔꯗꯔꯁꯤ ꯑꯩꯈꯣꯏ ꯃꯄꯨꯡ ꯐꯥꯅ ꯑꯩꯈꯣꯏ ꯂꯩꯇꯕ ꯂꯝꯗꯝ ꯑꯃꯗꯧꯅ ꯌꯥꯝꯅ ꯑꯩꯈꯣꯏꯒꯤ ꯀꯔꯤ ꯍꯥꯏꯒꯅꯤ, ꯑꯩꯈꯣꯏ ꯀꯤꯑꯣꯇꯤꯛ ꯑꯣꯏꯕ ꯍꯥꯏꯕ ꯇꯥꯔꯦ, ꯑꯦꯅꯥꯔꯀꯤꯒꯤ ꯐꯤꯕꯝꯗ ꯂꯩꯕ, ꯆꯞ ꯆꯥꯅ ꯑꯩꯈꯣꯏꯒꯤ ꯁꯔꯀꯥꯔ ꯑꯃ ꯂꯩꯕꯒꯤ ꯃꯥꯒꯤ ꯇꯧꯐꯝ ꯊꯣꯛꯄ ꯃꯌꯥꯝꯁꯦ ꯇꯧꯗꯅ ꯂꯩꯔꯤꯕ ꯆꯔꯥꯡꯅꯗꯕ ꯃꯌꯥꯝꯁꯤ ꯂꯩꯔꯒꯁꯨ, ꯑꯩꯈꯣꯏ ꯂꯝꯗꯝ ꯑꯁꯤꯗ ꯂꯩꯔꯤꯕ ꯑꯩꯈꯣꯏꯒꯤ ꯀ꯭ꯂꯕ ꯁꯪꯁꯊꯥꯟꯁꯤꯡ, ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, NGOꯁꯤꯡ, ꯏꯃꯥ ꯏꯕꯦꯜꯁꯤꯡ, ꯁꯥꯇ꯭ꯔ ꯅꯍꯥꯔꯣꯜꯁꯤꯡꯅ ꯃꯗꯨꯗ ꯑꯩꯈꯣꯏꯁꯤ ꯊꯃꯣꯏꯁꯦ ꯑꯩꯈꯣꯏ ꯃꯤꯡꯗꯣꯟ ꯄꯣꯝꯃꯒ ꯂꯩꯒꯗꯧꯕ ꯅꯠꯇꯦ꯫ ꯑꯩꯈꯣꯏꯁꯦ ꯆꯍꯤ ꯆꯥ ꯀꯌꯥ, ꯆꯍꯤ ꯂꯤꯁꯤꯡ ꯀꯌꯥ ꯂꯩꯕꯥꯛ ꯑꯁꯤꯗ ꯑꯩꯈꯣꯏꯒꯤ ꯑꯍꯜ ꯂꯃꯟꯁꯤꯡꯅ, ꯂꯥꯏꯔꯣꯏꯈ꯭ꯔꯕ ꯏꯄꯥ ꯏꯄꯨꯁꯤꯡꯅ ꯑꯩꯈꯣꯏꯁꯦ ꯉꯥꯛꯑꯒ ꯁꯦꯜꯂꯒ ꯊꯝꯃꯝꯕ ꯑꯗꯨꯝ ꯑꯩꯈꯣꯏ ꯈꯨꯟꯅꯥꯏ ꯑꯃꯅꯤ ꯍꯥꯏꯗꯅ ꯑꯩꯈꯣꯏꯒꯤ ꯍꯧꯒꯠꯂꯛꯏꯕ ꯅꯍꯥꯁꯤꯡ ꯑꯁꯦ ꯃꯁꯥ ꯃꯎ ꯐꯗꯕ ꯌꯥꯗꯦ꯫ ꯃꯈꯣꯏꯁꯦ ꯇꯤꯟꯖꯪ ꯀꯥꯏꯖꯪꯗꯅ ꯑꯩꯈꯣꯏꯒꯤ ꯈꯨꯟꯅꯥꯏ ꯑꯁꯤꯒꯤ, ꯑꯩꯈꯣꯏꯒꯤ ꯂꯩꯕꯥꯛ ꯑꯁꯤꯒꯤ ꯀꯟꯅꯅꯕꯒꯤꯗꯃꯛꯇ ꯃꯈꯣꯏ ꯑꯁꯦ ꯑꯩꯈꯣꯏ ꯌꯥꯝꯅ ꯃꯁꯥ ꯃꯎ ꯐꯅ ꯂꯩꯒꯗꯕꯅꯤ ꯍꯥꯏꯕꯒꯤ ꯋꯥꯈꯜꯂꯣꯟ ꯑꯃꯗ ꯂꯩꯔꯤꯕ ꯂꯩꯀꯥꯏ ꯂꯩꯀꯥꯏꯒꯤ, ꯈꯨꯡꯒꯪ ꯈꯨꯡꯒꯪꯒꯤ ꯀ꯭ꯂꯕ ꯁꯪꯁꯊꯥꯟꯁꯤꯡ, ꯅꯍꯥꯔꯣꯜꯁꯤꯡ, ꯂꯩꯔꯤꯕ ꯏꯃꯥ ꯏꯕꯦꯜꯁꯤꯡ, ꯂꯩꯀꯥꯏꯒꯤ ꯈꯨꯟ ꯂꯩꯀꯥꯏꯒꯤ ꯃꯌꯥꯝꯁꯤꯅ ꯑꯩꯈꯣꯏ ꯑꯆꯪꯕ ꯄꯩꯁꯥ ꯃꯌꯥꯝꯁꯦ ꯃꯁꯤ ꯃꯁꯥ ꯃꯁꯥꯒꯤ ꯌꯨꯝꯊꯣꯡ ꯈꯨꯗꯤꯡꯒꯤ ꯈꯥꯏꯔꯒ ꯃꯗꯨꯗ ꯑꯩꯈꯣꯏ ꯄꯨꯛꯅꯤꯡ ꯊꯧꯒꯠꯇꯕ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯨꯀꯤ ꯃꯤꯂꯤꯇꯦꯟꯠꯁꯤꯡꯅ ꯐꯥꯈꯤꯕ ꯍꯛꯆꯥꯡ ꯐꯥꯎꯕ ꯐꯪꯗꯅ ꯂꯩꯔꯤꯕ ꯂꯤꯟꯊꯣꯏꯉꯝꯕꯤ ꯑꯃꯗꯤ ꯍꯦꯃꯟꯖꯤꯠꯀꯤ ꯀꯦꯁꯀ ꯃꯔꯤ ꯂꯩꯅꯅ ꯋꯥꯟꯇꯦꯗ ꯂꯥꯎꯊꯣꯛꯈ꯭ꯔꯕ UKNAꯒꯤ ꯃꯦꯖꯔ ꯅꯣꯛꯖꯥꯡꯒꯤ ꯑꯦꯂꯥꯏꯁ ꯇꯥꯏꯒꯔ CBIꯅ ꯉꯔꯥꯡ ꯆꯨꯔꯆꯥꯟꯄꯨꯔꯗꯒꯤ ꯐꯥꯗꯨꯅ ꯒꯨꯋꯥꯍꯥꯇꯤ ꯇꯝꯅ ꯄꯨꯈ꯭ꯔꯦ꯫ ꯑꯃꯁꯨꯡ ꯍꯩꯔꯣꯛꯇ ꯄꯥꯏꯈꯠꯂꯤꯕ ꯇꯣꯉꯥꯟ ꯇꯣꯉꯥꯟꯕ ꯆꯥꯎꯈꯠ ꯊꯧꯔꯥꯡꯒꯤ ꯊꯕꯛꯁꯤꯡ ꯆꯤꯐ ꯃꯤꯅꯤꯁꯇꯔ ꯌꯨꯝꯅꯥꯝ ꯈꯦꯝꯆꯥꯟꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯅꯣꯔꯊ ꯏꯁ꯭ꯠ ꯋꯤꯟꯗꯣ TVꯅ ꯁꯟꯗꯣꯛꯆꯔꯤꯕ ꯅꯨꯃꯤꯗꯥꯡꯒꯤ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫ Admission open, admission open. National Institute of Electronics and Information Technology, NELIT ꯏꯝꯐꯥꯜꯒꯤ ꯇꯣꯉꯥꯟ ꯇꯣꯉꯥꯟꯕ ꯀꯣꯔꯁꯁꯤꯡꯒꯤ ꯑꯦꯗꯃꯤꯁꯟ ꯍꯧꯖꯔꯤ꯫ ꯆꯍꯤ 1ꯒꯤ PGDCA, ꯆꯍꯤ 2ꯒꯤ MCA, MTech AI and ML, MSc IT, MSc Bioinformatics ꯌꯥꯎꯅ 2026-2027 ꯁꯦꯁꯟꯒꯤꯗꯃꯛ ꯆꯍꯤ 4ꯒꯤ BCA, BSc Computer Science, BTech AI and ML ꯑꯃꯁꯨꯡ ꯆꯍꯤ 3ꯒꯤ ꯗꯤꯄ꯭ꯂꯣꯃꯥ ꯏꯟꯖꯤꯅꯤꯌꯔꯤꯡꯗ ꯃꯤꯡ ꯆꯟꯅꯅꯕ ꯔꯦꯖꯤꯁꯇ꯭ꯔꯦꯁꯟ ꯇꯧꯕ ꯌꯥꯔꯒꯅꯤ꯫ PGDCA, MCA, MTech AI and ML, MSc IT, MSc Bioinformaticsꯀꯤ ꯑꯣꯏꯅ ꯔꯦꯖꯤꯁꯇ꯭ꯔꯦꯁꯟ ꯇꯧꯕꯒꯤ ꯑꯔꯣꯏꯕ ꯅꯨꯃꯤꯠ ꯂꯥꯛꯂꯤꯕ ꯖꯨꯟꯒꯤ ꯇꯥꯔꯤꯛ 12ꯅꯤ꯫ ꯑꯦꯟꯇ꯭ꯔꯥꯟꯁ ꯇꯦꯁꯅ ꯖꯨꯟꯒꯤ ꯇꯥꯔꯤꯛ 17ꯇ ꯄꯥꯡꯊꯣꯛꯀꯅꯤ꯫ BCA, BSc Computer Science, BTech AI and MLꯒꯤ registration ꯇꯧꯕꯒꯤ ꯑꯔꯣꯏꯕ ꯅꯨꯃꯤꯠꯅ ꯃꯦꯒꯤ ꯇꯥꯡ 20ꯅꯤ꯫ ꯑꯦꯟꯇ꯭ꯔꯥꯟꯁ ꯇꯦꯁꯅ ꯃꯦꯒꯤ ꯇꯥꯔꯤꯛ 24ꯗ ꯄꯥꯡꯊꯣꯛꯀꯅꯤ꯫ ꯅꯨꯄꯥ ꯃꯆꯥ ꯑꯃꯁꯨꯡ ꯅꯨꯄꯤ ꯃꯆꯥꯒꯤ ꯍꯣꯁꯇꯦꯜꯒꯤ ꯈꯨꯗꯣꯡꯆꯥꯕꯁꯨ ꯄꯤꯖꯔꯤ꯫ SC ꯑꯃꯁꯨꯡ ST ꯃꯍꯩꯔꯣꯏꯁꯤꯡꯒꯤ ꯇ꯭ꯌꯨꯁꯟ ꯐꯤ ꯐ꯭ꯔꯤ ꯑꯣꯏꯖꯒꯅꯤ꯫ ꯄꯤꯖꯔꯤꯕ QR code ꯑꯁꯤꯗ ꯁ꯭ꯀꯦꯟ ꯇꯧꯔꯒ ꯑꯣꯟꯂꯥꯏꯟ ꯔꯦꯖꯤꯁꯇ꯭ꯔꯦꯁꯟ ꯇꯧꯕꯁꯨ ꯌꯥꯒꯅꯤ꯫ ꯑꯀꯨꯞꯄ ꯃꯔꯣꯜꯒꯤꯗꯃꯛ ꯃꯣꯕꯥꯏꯜ ꯅꯝꯕꯔ 8132062261 ꯅꯠꯇ꯭ꯔꯒꯅ 7005106072ꯗ ꯀꯣꯜ ꯇꯧꯕꯤꯔꯛꯇꯨꯅ ꯈꯪꯕꯤꯕ ꯌꯥꯒꯅꯤ꯫